ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯒꯤ ꯆꯤꯐ ꯃꯤꯅꯤꯁꯇꯔ ꯑꯣꯏꯔꯝꯕ ꯁ꯭ꯔꯤ ꯕꯤꯔꯦꯟꯅ ꯃꯅꯤꯄꯨꯔꯒꯤ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕ ꯃꯇꯨꯡ, ꯅꯨꯃꯤꯠ ꯈꯔꯒꯤ ꯃꯇꯨꯡꯗ ꯑꯅꯧꯕ ꯆꯤꯐ ꯃꯤꯅꯤꯁꯇꯔ ꯈꯜꯂꯒ ꯂꯩꯉꯥꯛ ꯃꯈꯥ ꯆꯠꯊꯕ ꯉꯝꯈꯤꯗꯕꯗꯒꯤ ꯍꯥꯏꯕ ꯇꯥꯔꯦ, ꯃꯅꯤꯄꯨꯔ ꯑꯦꯁꯦꯝꯕ꯭ꯂꯤ ꯁꯁꯄꯦꯟ ꯇꯧꯔꯒ ꯄ꯭ꯔꯁꯤꯗꯦꯟꯠ ꯔꯨꯜ ꯊꯝꯂꯦ ꯍꯥꯏꯗꯨꯅ ꯉꯔꯥꯡꯁꯤ ꯑꯗꯨꯒꯨꯝꯕ ꯑꯩꯈꯣꯏꯒꯤ ꯏꯟꯗꯤꯌꯥꯒꯤ ꯃꯥꯏꯀꯩꯗꯒꯤ ꯊꯝꯈ꯭ꯔꯦ꯫ ꯑꯗꯨꯒ ꯃꯅꯤꯄꯨꯔꯒꯤ ꯑꯁꯤꯒꯨꯝꯂꯕ ꯂꯩꯉꯥꯛ ꯁꯥꯁꯟꯁꯤ ꯏꯟꯗꯤꯌꯥꯒꯤ ꯄ꯭ꯔꯁꯤꯗꯦꯟꯠꯅ ꯄꯥꯏꯁꯤꯜꯂꯒ ꯍꯥꯏꯔꯤꯕ ꯁꯤꯁꯇꯦꯝꯁꯤ ꯂꯩꯔꯦ꯫ ꯑꯗꯨꯒ ꯁꯁꯄꯦꯟꯗꯦꯠ ꯑꯦꯅꯤꯃꯦꯁꯟ ꯍꯥꯏꯕ ꯋꯥꯐꯝꯁꯤ ꯂꯥꯛꯄ ꯃꯇꯝꯗ ꯊꯥ 2ꯒꯤ ꯃꯅꯨꯡꯗ ꯂꯩꯉꯥꯛ ꯑꯃꯨꯛ ꯁꯦꯝꯕ ꯌꯥꯅꯅꯕ ꯑꯦꯁꯦꯝꯕ꯭ꯂꯤꯗꯤ ꯀꯥꯏꯍꯟꯗꯕꯤꯗ, ꯑꯗꯨꯒ ꯂꯩꯔꯤꯕ MLA ꯃꯤꯅꯤꯁꯇꯔꯁꯤꯡ ꯍꯥꯏꯇꯥꯔꯦ, ꯃꯤꯅꯤꯁꯇꯔ ꯅꯠꯇꯕ MLAꯁꯤꯡꯒꯤ ꯄꯋꯥꯔꯁꯨ ꯂꯧꯊꯣꯛꯈ꯭ꯔꯒꯁꯨ ꯑꯃꯨꯛ ꯅꯧꯅ ꯍꯥꯏꯇꯥꯔꯦ ꯁꯦꯝꯕ ꯌꯥꯅꯅꯕꯒꯤ ꯐꯤꯕꯝ ꯑꯃ ꯊꯝꯕ, ꯁꯤꯒꯨꯝꯕ ꯁꯤꯁꯇꯦꯝ ꯑꯃ ꯊꯝꯃꯦ꯫ ꯑꯗꯨꯕꯨ ꯂꯨꯔꯤꯕ ꯑꯗꯨꯒ ꯂꯥꯛꯅꯤꯡꯉꯤꯕ ꯋꯥꯐꯝꯗꯤ ꯀꯔꯤꯒꯤꯗꯃꯛꯇ ꯑꯗꯨꯒ ꯀꯝꯗꯧꯅ ꯄ꯭ꯔꯁꯤꯗꯦꯟꯠ ꯔꯨꯜꯁꯤ ꯂꯥꯛꯂꯤꯕꯅꯣ ꯍꯥꯏꯕ ꯋꯥꯐꯝꯁꯤꯅꯦ ꯅꯩꯅꯅꯤꯡꯉꯥꯏ ꯑꯣꯏꯔꯤꯁꯦ꯫ ꯑꯗꯨꯅ ꯍꯤꯔꯝꯁꯤꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒ ꯍꯦꯛ ꯊꯪꯅꯅ ꯂꯦꯡꯁꯤꯟꯕꯤꯔꯤꯕ ꯑꯣꯖꯥ ꯄ꯭ꯔꯣꯐꯦꯁꯔ ꯆꯤꯡꯂꯦꯟ ꯃꯩꯁꯅꯥꯝ, ꯗꯤꯄꯥꯔꯠꯃꯦꯟꯠ ꯑꯣꯐ ꯏꯀꯅꯣꯃꯤꯛꯁ, ꯃꯅꯤꯄꯨꯔ ꯌꯨꯅꯤꯚꯔꯁꯤꯇꯤꯅꯤ꯫ ꯑꯍꯥꯟꯕꯗ ꯑꯣꯖꯥ ꯆꯤꯡꯂꯦꯟꯕꯨ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯗꯣꯛꯇꯔ ꯑꯔꯥꯝꯕꯝ ꯅꯣꯅꯤ, Associate Professor, Department of Political Science, DMUꯅꯤ꯫ ꯑꯣꯖꯥ ꯅꯣꯅꯤꯕꯨꯁꯨ ꯇꯔꯥꯝꯅ ꯑꯣꯛꯆꯔꯤ꯫ ꯋꯤꯠ ꯑꯍꯜ ꯃꯇꯥꯏꯗ ꯂꯦꯡꯁꯤꯟꯕꯤꯕ ꯑꯍꯜ ꯏꯕꯨꯡꯉꯣ ꯑꯣꯖꯥ ꯈꯥꯏꯗꯦꯝ ꯃꯅꯤ, ꯐꯣꯔꯃꯔ ꯑꯦꯛꯇꯤꯡ ꯆꯤꯌꯔꯄꯔꯁꯟ MHRCꯅꯤ꯫ ꯑꯣꯖꯥ ꯃꯅꯤꯕꯨꯁꯨ ꯇꯔꯥꯝꯅ ꯑꯣꯛꯆꯔꯤ꯫ ꯑꯩ ꯑꯍꯥꯟꯕꯁꯦ ꯑꯣꯖꯥ ꯃꯅꯤꯗ ꯃꯔꯨꯑꯣꯏꯅ ꯂꯥꯛꯆꯒꯦ꯫ ꯃꯔꯝ ꯃꯌꯥꯝ ꯑꯃꯗꯤ ꯂꯩꯔꯝꯕ ꯌꯥꯏ, ꯀꯟꯁꯇꯤꯇ꯭ꯌꯨꯁꯅꯦꯜꯒꯤ ꯑꯣꯏꯕ ꯃꯔꯝ ꯃꯌꯥꯝꯗꯤ ꯂꯩꯔꯝꯕ ꯌꯥꯏ, ꯑꯗꯨꯕꯨ ꯃꯌꯥꯝꯅ ꯄꯥꯅꯕ, ꯃꯌꯥꯝꯒꯤ ꯑꯦꯛꯁꯄꯦꯛꯇꯦꯁꯟ ꯍꯥꯏꯇꯥꯔꯦ, ꯃꯌꯥꯝꯅꯗꯤ ꯑꯗꯨꯝ ꯏꯚꯟ ꯍꯥꯟꯅꯒꯤ ꯆꯤꯐ ꯃꯤꯅꯤꯁꯇꯔꯁꯦ ꯑꯗꯨꯝ ꯑꯣꯏꯍꯟꯕ ꯄꯥꯝꯃꯤ꯫ ꯃꯍꯥꯛ ꯔꯤꯖꯥꯏꯟ ꯇꯧꯕ ꯐꯥꯎꯕꯗ, ꯃꯃꯥꯡꯒꯤꯗ ꯏꯔꯥꯡ ꯀꯜꯂꯤꯉꯩ ꯃꯔꯛꯇ ꯐꯥꯎꯕꯗ ꯔꯤꯖꯥꯏꯟ ꯇꯧꯕ ꯌꯥꯈꯤꯗꯕ, ꯃꯌꯥꯝꯅ ꯊꯤꯡꯈꯤꯕ ꯂꯩ꯫ ꯑꯗꯨꯕꯨ ꯍꯟꯗꯛꯁꯨ ꯔꯤꯖꯥꯏꯟ ꯇꯧꯈ꯭ꯔ ꯃꯇꯨꯡꯗ ꯃꯍꯥꯛꯁꯦ ꯑꯗꯨꯝ ꯆꯤꯐ ꯃꯤꯅꯤꯁꯇꯔ ꯑꯣꯏꯍꯟꯕꯤꯌꯨ ꯍꯥꯏꯕꯒꯤ ꯑꯗꯨꯝ ꯈꯣꯜꯂꯥꯎꯁꯨ ꯂꯥꯛꯄꯒꯤ ꯐꯤꯕꯝ ꯑꯗꯨꯝ ꯃꯌꯥꯝꯅ ꯎꯅꯔꯤ ꯍꯥꯏꯇꯥꯔꯦ꯫ ꯑꯗꯨꯒ ꯁꯤꯗꯩꯗ ꯑꯩꯈꯣꯏꯒꯤ ꯐꯦꯕ꯭ꯔꯨꯋꯥꯔꯤꯒꯤ 11ꯗ ꯑꯦꯁꯦꯝꯕ꯭ꯂꯤ ꯐꯝꯒꯗꯕꯒꯤ ꯃꯇꯥꯡ ꯁ꯭ꯋꯥꯏꯁꯤꯗ ꯅꯣ ꯀꯣꯟꯐꯤꯗꯦꯟꯁ ꯃꯣꯁꯟꯒꯤ ꯑꯗꯨꯒꯨꯝꯕꯒꯤ ꯏꯪꯒꯤꯠ ꯑꯃ ꯎꯔꯛꯄ, ꯑꯗꯨꯒ ꯁꯤꯗꯩꯗ ꯃꯦꯖꯣꯔꯤꯇꯤꯁꯤ ꯃꯥꯏꯅꯣꯔꯤꯇꯤ ꯇꯥꯒꯗ꯭ꯔꯥ ꯍꯥꯏꯕꯒꯤ ꯋꯥꯈꯜꯂꯣꯟ ꯂꯥꯛꯄꯗꯒꯤ ꯃꯁꯥ ꯃꯊꯟꯇ ꯔꯤꯖꯥꯏꯟ ꯇꯧꯈꯤꯕ꯭ꯔꯥ? ꯅꯠꯇ꯭ꯔꯒ ꯑꯃꯔꯣꯝꯗ ꯌꯦꯡꯀꯥꯟꯗ ꯍꯥꯏꯔꯤꯕ ꯆꯤꯐ ꯃꯤꯅꯤꯁꯇꯔꯅ ꯗꯦꯜꯂꯤ ꯆꯠꯂꯨꯔꯒ ꯇꯟꯅ ꯍꯜꯂꯛꯂꯒ ꯏꯟꯁꯇ꯭ꯔꯛꯁꯟ ꯑꯃꯒꯤ ꯃꯈꯥꯗ ꯃꯥꯟꯕ ꯃꯑꯣꯡꯗ ꯒꯕꯔꯅꯔ ꯔꯤꯖꯥꯏꯅꯦꯁꯟ ꯄꯤꯁꯟꯈꯤꯕ, ꯁꯤꯗꯒꯤ ꯃꯈꯥ ꯇꯥꯅ ꯑꯃꯨꯛ ꯑꯅꯧꯕ ꯂꯩꯉꯥꯛ ꯁꯦꯝꯅꯅꯕꯒꯤ ꯍꯥꯏꯇꯥꯔꯦ, BJPꯒꯤꯁꯨ ꯃꯁꯤꯡ ꯌꯥꯝꯅ ꯀꯥꯖꯔꯤꯕꯅꯤ, ꯆꯞ ꯆꯥꯅ ꯂꯩꯖꯔꯤꯕꯅꯤ ꯍꯥꯏꯇꯥꯔꯦ꯫ ꯑꯗꯨꯅ ꯑꯅꯧꯕ ꯆꯤꯐ ꯃꯤꯅꯤꯁꯇꯔ ꯂꯤꯗꯔ ꯑꯃ ꯈꯟꯕ ꯉꯝꯗꯕꯗꯒꯤ ꯑꯣꯏꯕ ꯊꯧꯑꯣꯡ ꯑꯣꯏꯈꯤꯒꯗ꯭ꯔꯥ, ꯑꯣꯏꯕ꯭ꯔꯥ ꯍꯥꯏꯕ ꯋꯥꯐꯝꯗꯨꯅꯤ꯫ ꯀꯃꯥꯏꯅ ꯂꯥꯛꯈꯤꯕꯅꯣ, ꯀꯝꯗꯧꯅ ꯂꯥꯛꯈꯤꯕꯅꯣ, ꯃꯁꯤꯗ ꯃꯅꯨꯡꯗ ꯀꯔꯝꯕ ꯏꯆꯦꯜ ꯆꯦꯜꯂꯤ ꯍꯥꯏꯕ ꯋꯥꯐꯝꯗꯨꯅꯤ꯫ ꯀꯃꯥꯏꯅ ꯊꯝꯕꯤꯅꯤ, ꯑꯣꯖꯥ? ꯍꯣꯏ, ꯌꯥꯝ ꯐꯖꯕ ꯋꯥꯐꯝꯅꯤ꯫ ꯍꯧꯖꯤꯛꯀꯤ PRꯁꯤ ꯀꯔꯤꯅꯣ ꯍꯥꯏꯕꯁꯤ ꯑꯗꯨꯝ ꯃꯌꯥꯝꯅꯕꯨꯗꯤ ꯈꯪꯅꯔꯦꯀꯣ, ꯌꯥꯝꯅ ꯑꯀꯨꯞꯄ ꯂꯣꯒꯤ ꯅꯠꯇ꯭ꯔꯁꯨ꯫ ꯄ꯭ꯔꯁꯤꯗꯦꯟ ꯔꯨꯜ, ꯄ꯭ꯔꯁꯤꯗꯦꯟ ꯔꯨꯜ ꯍꯥꯏꯕ ꯋꯥꯍꯩꯕꯨꯗꯤ ꯂꯩꯕ ꯅꯠꯇꯦ꯫ ꯑꯩꯈꯣꯏꯒꯤ ꯀꯔꯐ꯭ꯌꯨ ꯍꯥꯏꯕꯁꯤ CrPCꯗ ꯌꯥꯎꯗꯦꯗꯅ, ꯕꯠ 144ꯗ ꯑꯣꯏꯗꯅ꯫ ꯁꯤꯗꯁꯨ ꯄ꯭ꯔꯁꯤꯗꯦꯟ ꯔꯨꯜ ꯍꯥꯏꯕ ꯋꯥꯍꯩꯅ ꯍꯥꯏꯗ꯭ꯔꯒꯁꯨ ꯄ꯭ꯔꯁꯤꯗꯦꯟꯅ ꯊꯕꯛꯇꯨꯅꯤ, ꯄ꯭ꯔꯁꯤꯗꯦꯟꯅ ꯔꯨꯜ ꯇꯧꯗꯣꯏꯅꯦꯕ꯫ ꯀꯅꯥꯒꯤ ꯊ꯭ꯔꯨꯗ? ꯒꯕꯔꯅꯔꯒꯤ ꯈꯨꯠꯊꯥꯡꯗ꯫ ꯑꯗꯨꯅ ꯃꯁꯤꯗ ꯑꯩꯈꯣꯏꯅ ꯉꯁꯥꯏꯁꯨ ꯃꯌꯥꯝ ꯍꯪꯅꯔꯛꯏ, ꯄ꯭ꯔꯁꯤꯗꯦꯟ ꯔꯨꯜ ꯍꯥꯏꯕꯁꯤꯗ ꯀꯔꯤꯒꯤꯅꯣ? ꯁ꯭ꯇꯦꯠ ꯒꯚꯔꯟꯃꯦꯟꯠꯁꯦ ꯀꯅꯥꯅ ꯔꯟ ꯇꯧꯏ? ꯒꯕꯔꯅꯔꯅ ꯔꯟ ꯇꯧꯏ, with the aid and advice of the Council of Minister headed by Chief Minister. ꯑꯗꯨꯅ ꯁ꯭ꯇꯦꯠ ꯒꯚꯔꯟꯃꯦꯟꯠꯁꯤ ꯏꯟ ꯍꯤꯁ ꯅꯦꯝ, ꯑꯥꯔꯇꯤꯀꯜ 166ꯀꯤ ꯃꯈꯥꯗ ꯒꯕꯔꯅꯔꯅ ꯇꯧꯏ꯫ ꯕꯠ ꯔꯤꯌꯦꯜ ꯑꯦꯛꯖꯤꯀ꯭ꯌꯨꯇꯤꯚꯇꯨꯗꯤ ꯑꯦꯗꯚꯥꯏꯁ ꯇꯧꯒꯗꯧꯔꯤꯕ ꯑꯣꯅꯔꯦꯕꯜ CM, ꯃꯥꯒꯤ ꯀꯥꯎꯟꯁꯤꯜ ꯑꯣꯐ ꯃꯤꯅꯤꯁꯇꯔ ꯂꯩꯖꯔꯒꯁꯨ, ꯑꯗꯨꯒꯨꯝꯕ ꯍꯥꯟꯅ ꯒꯕꯔꯅꯔꯒꯤ ꯁꯥꯁꯣꯟꯗꯣ, ꯆꯤꯐ ꯃꯤꯅꯤꯁꯇꯔ, ꯀꯥꯎꯟꯁꯤꯜ ꯑꯣꯐ ꯃꯤꯅꯤꯁꯇꯔꯅ ꯑꯦꯗꯚꯥꯏꯁ ꯇꯧꯕꯗ ꯁꯥꯁꯣꯟ ꯇꯧꯔꯤꯕ ꯒꯕꯔꯅꯔꯒꯤꯁꯦ ꯑꯁꯤ ꯃꯨꯠꯊꯠꯂꯦ꯫ ꯑꯗꯨꯒ ꯑꯩꯅ, ꯗꯦꯠ ꯃꯤꯟꯁ ꯄ꯭ꯔꯁꯤꯗꯦꯟꯅ, ꯑꯩꯅ ꯁꯥꯁꯣꯟ ꯑꯁꯤ ꯇꯧꯔꯒꯅꯤ꯫ ꯀꯅꯥꯒꯤ ꯈꯨꯠꯊꯥꯡꯗ? ꯒꯕꯔꯅꯔꯒꯤ ꯈꯨꯠꯊꯥꯡꯗ꯫ ꯒꯕꯔꯅꯔꯗꯤ ꯑꯅꯤꯃꯛꯇ ꯑꯣꯏꯗꯣꯔꯤꯃꯤꯀꯣ꯫ ꯀꯥꯎꯟꯁꯤꯜ ꯑꯣꯐ ꯃꯤꯅꯤꯁꯇꯔꯒꯤ ꯁꯔꯀꯥꯔꯗꯨꯒꯤ ꯃꯃꯤꯡ ꯇꯧꯗꯣꯏꯁꯦ ꯒꯕꯔꯅꯔꯒꯤꯗ꯫ ꯄ꯭ꯔꯁꯤꯗꯦꯟ ꯔꯨꯜꯒꯤ ꯁꯥꯁꯣꯟꯁꯤꯁꯨ ꯒꯕꯔꯅꯔꯒꯤ ꯈꯨꯠꯊꯥꯡꯗ꯫ ꯇꯧꯕꯇꯕꯨ ꯃꯥꯅ ꯃꯉꯣꯟꯗ ꯁꯨꯄꯔꯤꯟꯇꯦꯟꯗꯦꯟꯁ ꯗꯥꯏꯔꯦꯛꯁꯟ ꯄꯤꯕ ꯉꯝꯃꯤ꯫ ꯑꯗꯨ ꯄ꯭ꯔꯁꯤꯗꯦꯟꯅ ꯗꯥꯏꯔꯦꯛ ꯇꯧꯒꯗꯕ ꯅꯠꯇꯕꯅꯤꯅ ꯊ꯭ꯔꯨ ꯒꯕꯔꯅꯔ ꯇꯧꯗꯦ꯫ ꯒꯕꯔꯅꯔꯁꯤꯗꯤ ꯃꯥꯒꯤ ꯁꯣꯝꯗ ꯂꯩꯔꯝꯕ ꯄꯣꯠꯇꯨ ꯁꯣꯝꯒꯤ ꯃꯤꯗꯒꯤ ꯑꯦꯗꯚꯥꯏꯁ ꯇꯧꯔꯒ ꯇꯧꯕꯒꯤ ꯋꯥꯅꯦꯕ꯫ That is called President rule. ꯄ꯭ꯔꯁꯤꯗꯦꯟꯅ rule ꯇꯧꯕ ꯃꯥꯅꯦ, ꯒꯕꯔꯅꯔꯅ ꯔꯨꯜ ꯇꯧꯕ꯫ ꯑꯗꯣ ꯁꯤ ꯂꯥꯛꯈ꯭ꯔꯤꯕꯒꯤ ꯃꯔꯝꯁꯤ ꯀꯔꯤꯒꯤꯅꯣ? ꯆꯞ ꯆꯥꯕ ꯃꯦꯖꯣꯔꯤꯇꯤ ꯂꯩꯔꯕ ꯒꯚꯔꯟꯃꯦꯟ ꯑꯃꯅ ꯄ꯭ꯔꯁꯤꯗꯦꯟ ꯔꯨꯜ ꯂꯥꯛꯄ, ꯁꯔꯀꯥꯔ ꯆꯂꯥꯏꯕ ꯉꯝꯗ꯭ꯔꯦ ꯍꯥꯏꯕꯁꯦ 1970-71ꯗ ꯕꯪꯒ꯭ꯂꯥꯗꯦꯁꯀꯤ ꯋꯥꯔꯗ ꯁ꯭ꯔꯤꯃꯇꯤ ꯏꯟꯗꯤꯔꯥ ꯒꯥꯟꯙꯤꯅ ꯕꯪꯒ꯭ꯂꯥꯗꯦꯁ ꯄꯣꯛꯄꯤꯕꯒꯤ ꯃꯇꯥꯡꯗ ꯁꯤꯗꯥꯔꯊ ꯁꯪꯀꯔ ꯔꯦ, ꯑꯦꯕꯁꯣꯂꯨꯠ ꯃꯦꯖꯣꯔꯤꯇꯤꯅꯦꯕ ꯀꯣꯡꯒ꯭ꯔꯦꯁꯀꯤ, 1971-2ꯗꯣ꯫ ꯑꯗ ꯃꯥꯅ ꯃꯥꯒꯤ ꯀꯟꯁꯇꯤꯇ꯭ꯌꯨꯁꯟ ꯕ꯭ꯔꯦꯛꯗꯥꯎꯟ ꯑꯝꯇ ꯂꯩꯇꯦꯀꯣ꯫ ꯑꯗꯨꯕꯨ ꯑꯁꯣꯝꯗꯒꯤ ꯕꯪꯒ꯭ꯂꯥꯗꯦꯁꯤꯒꯤ ꯃꯌꯥꯝ ꯆꯪꯉꯛꯄꯁꯤꯅ ꯑꯦꯔꯥꯎꯟ ꯀ꯭ꯔꯣꯔ 1ꯒꯤ ꯍꯦꯟꯅ ꯍꯥꯏꯌꯦꯕ꯫ ꯑꯗꯨꯗ ꯃꯥ ꯁ꯭ꯇꯦꯠꯀꯤ ꯑꯦꯗꯃꯤꯅꯤꯁꯇ꯭ꯔꯦꯁꯟꯁꯦ ꯃꯥꯅ ꯉꯝꯗ꯭ꯔꯦꯕ꯫ ꯑꯗꯨꯅ ꯃꯇꯝꯗꯨꯅ ꯁꯣꯅꯤꯌꯥ ꯒꯥꯟꯙꯤꯗ ꯏꯔꯒ ꯃꯦꯗꯥꯝꯅ ꯀꯩꯅꯣ ꯇꯧꯕꯤꯔꯣ, ꯄ꯭ꯔꯁꯤꯗꯦꯟ ꯔꯨꯜ ꯏꯟꯗꯤꯔꯥ ꯒꯥꯟꯙꯤ, ꯏꯟꯗꯤꯔꯥ ꯒꯥꯟꯙꯤ꯫ ꯁꯣꯔꯤ, ꯏꯟꯗꯤꯔꯥ ꯒꯥꯟꯙꯤꯗ꯫ ꯏꯟꯗꯤꯔꯥ ꯒꯥꯟꯙꯤꯗ ꯕꯦꯡꯒꯣꯜꯒꯤꯁꯦ ꯁꯦꯟꯇꯔꯅ ꯇꯧꯕꯤꯔꯣ, ꯃꯔꯝꯗꯤ ꯁꯤ ꯂꯥꯟꯒꯤ ꯃꯔꯛꯇ ꯆꯦꯟꯁꯤꯜꯂꯛꯄꯗꯨꯗ ꯁ꯭ꯇꯦꯠꯅ ꯑꯦꯗꯃꯤꯅꯤꯁꯇ꯭ꯔꯦꯁꯟ ꯉꯝꯗ꯭ꯔꯦ ꯍꯥꯏꯅ ꯑꯗꯨꯗ ꯄ꯭ꯔꯁꯤꯗꯦꯟ ꯔꯨꯜ ꯇꯧꯋꯦꯕꯀꯣ꯫ ꯑꯗꯨꯗꯤ ꯁꯥꯁꯣꯟꯗꯨ, ꯑꯗꯨꯁꯨ ꯁꯥꯁꯣꯟ ꯉꯝꯗꯕꯒꯤ ꯄꯣꯠ ꯑꯃꯅꯤ꯫ ꯑꯗꯨꯅ ꯍꯥꯏꯅ ꯇꯧꯕꯗꯨ ꯅꯠꯇꯅ ꯑꯇꯩꯒꯤꯗꯤ ꯀꯟꯁꯇꯤꯇ꯭ꯌꯨꯁꯟ ꯕ꯭ꯔꯦꯛꯗꯥꯎꯟ, ꯍꯥꯏꯕꯗꯤ ꯃꯁꯤꯡ ꯁꯨꯗꯕ, ꯁꯨꯕ, ꯆꯣꯡꯊꯣꯛ ꯆꯣꯡꯁꯤꯟ, ꯃꯅꯤꯄꯨꯔꯗ ꯇꯧꯈꯤꯕ 10ꯔꯣꯝ ꯇꯧꯈꯤꯕꯗꯨ ꯆꯣꯡꯊꯣꯛ ꯆꯣꯡꯁꯤꯟ ꯑꯌꯥꯝꯕꯅꯤ, ꯑꯃꯈꯛ ꯅꯠꯇꯅ꯫ ꯑꯩꯈꯣꯏꯒꯤ ꯀꯩꯅꯣꯒꯤ ꯖꯨꯟ 18ꯒꯤꯗ ꯇꯧꯕꯗꯨꯗꯤ ꯆꯣꯡꯊꯣꯛ ꯆꯣꯡꯁꯤꯟꯒꯤꯗꯤ ꯅꯠꯇ꯭ꯔꯦ, ꯃꯔꯝꯗꯤ BJPꯅ ꯑꯥꯗꯁꯨ ꯄꯥꯏꯕꯅꯤꯅ꯫ ꯑꯗꯨ ꯅꯠꯇꯅ ꯑꯇꯩꯗꯤ ꯂꯣꯏꯅ ꯇꯧꯕꯅꯤꯅ, ꯑꯐꯕ ꯁꯥꯁꯣꯟ ꯑꯃ ꯐꯖꯅ ꯂꯩꯔꯕ, ꯑꯗꯨꯒ ꯂꯤꯗꯔꯁꯤꯞꯇꯨ ꯃꯑꯣꯡ ꯇꯥꯅ ꯇꯧꯔꯕꯗ, there will be no question of 356꯫ President ꯔꯨꯜꯁꯦ ꯑꯃꯔꯣꯝꯗ 356 ꯍꯥꯏꯕ ꯑꯥꯏꯟꯒꯤ ꯂꯣꯟꯗ꯫ ꯑꯗꯨꯅ ꯁꯤꯒꯨꯝꯕꯒꯤ ꯃꯌꯥꯝꯁꯤꯗ ꯀꯔꯤꯒꯤꯅꯣ ꯃꯉꯣꯟꯗ ꯅꯣ ꯀꯟꯐꯤꯗꯦꯟꯁ ꯂꯥꯛꯏꯁꯤ ꯀꯔꯤꯒꯤꯅꯣ? ꯀꯣꯡꯒ꯭ꯔꯦꯁꯇꯨꯅ ꯇꯧꯅꯤꯡ ꯇꯧꯔꯤꯕ꯭ꯔꯥ? ꯄ꯭ꯔꯖꯥ ꯃꯌꯥꯝꯒꯤ ꯚꯣꯏꯁꯁꯤꯗ ꯒꯕꯔꯅꯦꯟꯁꯁꯤ ꯂꯩꯔꯛꯇꯕ꯫ ꯒꯕꯔꯅꯦꯟꯁ ꯍꯥꯏꯁꯤ ꯒꯚꯔꯟꯃꯦꯟ ꯑꯃ ꯂꯩ ꯍꯥꯏꯕꯗꯨꯕꯨꯗꯤ ꯆꯨꯝꯃꯦ꯫ ꯏꯂꯦꯛꯇꯦꯗ ꯒꯚꯔꯟꯃꯦꯟ, ꯑꯥꯏꯟꯅ ꯌꯥꯕ ꯂꯣꯐꯨꯜꯂꯤ ꯒꯚꯔꯟꯃꯦꯟ ꯑꯃ ꯂꯩ꯫ ꯌꯦꯁ, ꯑꯣꯀꯦ꯫ ꯒꯣꯚꯔꯅꯦꯟꯁꯇꯤ ꯂꯩꯉꯥꯛꯇꯤ ꯂꯩꯔꯒꯁꯨ ꯁꯥꯁꯣꯟꯗꯤ ꯂꯩꯇꯕꯒꯨꯝꯃꯦꯕ꯫ ꯍꯥꯏꯗꯤ 1000ꯒꯤ ꯃꯅꯨꯡꯗ ꯑꯅꯤꯈꯛ ꯇꯧꯕ, ꯂꯝꯕꯤ ꯁꯦꯝꯃꯤ, ꯇꯣꯂꯣꯞ ꯈꯔ ꯄꯤ, ꯑꯗꯨꯁꯨ ꯄꯤꯕ ꯉꯝꯗ꯭ꯔ ꯃꯥꯜꯂꯦ꯫ ꯑꯗꯨꯗꯒꯤ ꯑꯩꯈꯣꯏꯒꯤ ꯆꯥꯅ ꯊꯛꯅꯕ ꯈꯔ ꯌꯦꯜꯂꯤ, ꯑꯗꯨꯕꯨ ꯒꯚꯔꯟꯃꯦꯟꯂꯣ? ꯑꯗꯨꯅ ꯑꯗꯨꯒꯨꯝꯕ ꯃꯌꯥꯝꯗꯣ ꯂꯣꯏꯅ ꯐꯦꯜ ꯑꯣꯏꯔꯒ ꯕꯟꯗꯣꯞ ꯊꯝꯃꯤꯕ꯭ꯔꯥ ꯀꯔꯤꯅꯣ, ꯀꯔꯤꯃ, ꯑꯩꯈꯣꯏꯒꯤ ꯁꯦꯚꯦꯟ ꯁꯦꯗꯨꯜꯒꯤ ꯂꯤꯁ 1, 2, 3 ꯍꯥꯏꯅ ꯍꯥꯏꯕꯁꯤꯗ ꯂꯤꯁ 1ꯗꯤ ꯌꯨꯅꯤꯌꯟꯒ ꯂꯩꯔꯦ, 3ꯗꯨꯅ ꯀꯟꯀꯔꯦꯟ ꯂꯩꯔꯦ, 2ꯗꯣ ꯁ꯭ꯇꯦꯠꯀꯤ ꯁꯣꯚꯔꯦꯟ ꯄꯋꯥꯔꯅꯦꯕ꯫ ꯀꯟꯁꯇꯤꯇ꯭ꯌꯨꯁꯟꯅ ꯁꯦꯡꯅ ꯍꯥꯏꯈ꯭ꯔꯕꯅꯤ꯫ ꯁ꯭ꯇꯦꯠꯀꯤ sovereign power, law and order, public order ꯑꯁꯤ ꯁ꯭ꯇꯦꯠ ꯒꯚꯔꯟꯃꯦꯟꯅ ꯃꯥꯒꯤ ꯁꯣꯚꯔꯦꯟꯗ ꯇꯧꯒꯗꯕꯅꯦꯕ꯫ ꯃꯗꯨ ꯄꯤꯊꯣꯛꯄ ꯃꯥꯜꯂꯦꯗꯅ꯫ ꯑꯩꯉꯣꯟꯗ ꯈꯣꯡ ꯈꯨꯠ ꯂꯣꯏꯅ ꯄꯨꯜꯂꯦ, ꯂꯣ ꯑꯦꯟ ꯑꯣꯔꯗꯔ ꯑꯩꯅ ꯉꯝꯗ꯭ꯔꯦ, ꯌꯨꯅꯤꯐꯥꯏꯗ ꯀꯃꯥꯟ ꯆꯤꯡꯅ ꯑꯣꯅꯔꯦꯕꯜ ꯍꯣꯝ ꯃꯤꯅꯤꯁꯇꯔ ꯑꯗꯨꯅ ꯉꯥꯛꯀꯅꯤ ꯍꯥꯏꯕꯅꯆꯤꯡꯕ ꯂꯩꯔꯦ꯫ ꯍꯥꯏꯕꯅꯆꯤꯡꯕ꯫ ꯑꯗꯨꯕꯨꯗꯤ ꯑꯗꯨꯒꯨꯝꯕ ꯃꯌꯥꯝ ꯂꯩꯕꯁꯤꯅ ꯄ꯭ꯔꯖꯥ ꯃꯌꯥꯝꯁꯦ, ꯍꯣꯏ, ꯑꯩꯈꯣꯏ ꯃꯁꯦꯟꯅꯤꯅ ꯈꯔ ꯌꯥꯅꯤꯡꯕ ꯎꯠꯄ ꯌꯥꯎ, ꯈꯔ ꯌꯥꯅꯤꯡꯗꯕ ꯈꯔ ꯌꯥꯎ, ꯄꯥꯔꯇꯤ ꯃꯁꯦꯟꯒꯤ ꯄꯣꯂꯤꯇꯤꯀꯦꯜꯒꯤ ꯇꯧꯗ ꯃꯥ ꯑꯗꯨꯝ ꯐꯩ ꯍꯥꯏꯅ 100 ꯃꯅꯨꯡꯗ ꯃꯉꯥꯅ ꯑꯗꯨꯝ ꯍꯥꯏꯕ ꯌꯥꯎꯔꯁꯨ, ꯑꯌꯥꯝꯕꯅꯗꯤ ꯌꯥꯈꯤꯗ꯭ꯔꯦꯕ꯫ Right. Among the BJP, BJPꯗ ꯌꯥꯎꯔꯁꯨ ꯃꯤꯅꯤꯗꯅ, ꯃꯣꯏ ꯈꯪꯉꯦ, "ꯑꯁ, ꯑꯁꯤ ꯂꯩꯔꯗꯤ ꯌꯥꯔꯔꯣꯏ" ꯍꯥꯏꯕꯁꯤ ꯂꯩꯔꯝꯅꯦꯕ꯫ ꯍꯥꯏꯕ ꯌꯥꯅꯕ ꯌꯥꯅꯗꯕ ꯋꯥꯅꯤ꯫ ꯑꯗꯨꯃꯥꯏꯅ ꯇꯧꯕꯗꯨꯅ ꯃꯔꯝ ꯑꯃ ꯑꯣꯏꯗꯅ ꯅꯣ ꯀꯟꯐꯤꯗꯦꯟꯁ ꯂꯥꯛꯄ, ꯄꯥꯔꯇꯤ ꯃꯅꯨꯡꯗ ꯌꯥꯅꯗꯕ ꯑꯃ ꯂꯩꯕ, ꯁꯦ ꯑꯣꯅꯔꯦꯕꯜ ꯃꯤꯅꯤꯁꯇꯔ ꯈꯦꯝꯆꯥꯟꯅ ꯐꯣꯡꯅ ꯍꯥꯏꯔꯛꯑꯦꯗꯅ, ꯑꯗꯨꯗꯒꯤ ꯔꯥꯃꯦꯁꯣꯔꯅ "ꯀꯤꯍꯜꯂꯒ ꯁꯥꯁꯟ ꯇꯧꯒꯅꯨ, ꯑꯩꯁꯨ ꯃꯤ ꯂꯩꯌꯦ, ꯑꯩꯁꯨ ꯑꯩ ꯄ꯭ꯔꯖꯥꯅ ꯈꯜꯂꯛꯄꯅꯤ" ꯍꯥꯏꯒꯠꯂꯛꯑꯦꯗꯅ꯫ ꯁꯤꯒꯨꯝꯕ ꯃꯌꯥꯝ ꯑꯁꯤꯒꯤ ꯃꯅꯨꯡꯗꯨꯗ ꯂꯤꯗꯔꯁꯤꯞꯇ ꯆꯦꯂꯦꯟꯖ ꯇꯧꯔꯛꯄꯒꯤ ꯑꯃ ꯂꯩꯕ, ꯑꯗꯨꯒ ꯃꯌꯥꯝꯅ ꯍꯥꯏꯅꯕ, ꯑꯩꯗꯤ ꯑꯣꯏꯔꯝꯗꯕꯁꯨ ꯌꯥꯏ, ꯑꯣꯏꯔꯝꯕꯁꯨ ꯌꯥꯏ, because of his, ꯃꯥꯒꯤ ꯇꯦꯞ ꯑꯃ ꯁꯨꯄ꯭ꯔꯤꯝ ꯀꯣꯔꯠꯇ 93%ꯅꯦ ꯍꯥꯏꯕꯗꯣ ꯇꯥꯕꯗꯨꯒꯤ ꯋꯥꯅꯤꯀꯣ, ꯑꯩꯅ ꯑꯗꯨꯒꯤ ꯀꯦꯁ ꯂꯦꯞꯄ ꯅꯠꯇꯦ꯫ ꯇꯥꯕꯗꯨꯅ ꯃꯔꯝ ꯑꯣꯏꯗꯨꯅ ꯁꯦꯟꯇꯔꯅ, "ꯑꯁ, ꯅꯪꯅ ꯅꯊꯛꯇ ꯕꯦꯔꯥ ꯑꯃꯗꯤ ꯂꯩꯔꯦ, ꯑꯗ ꯁꯣꯝꯗꯁꯨ ꯃꯌꯥꯝꯅ ꯌꯥꯗ꯭ꯔꯦ ꯍꯥꯏꯔꯦ, ꯅꯣ ꯀꯟꯐꯤꯗꯦꯟꯁ ꯇꯧꯔꯗꯤ ꯅꯪꯒꯤ ꯃꯤ ꯃꯌꯥꯝꯅ ꯌꯥꯎꯈꯤꯗꯧꯔꯦ"꯫ ꯃꯤ 10 ꯂꯧꯈꯠꯄ ꯍꯥꯏꯗꯤ ꯀꯣꯏꯁꯟ ꯅꯠꯇ꯭ꯔꯦꯕ꯫ 10ꯗꯨ ꯏꯗꯅꯕꯨ ꯂꯩꯔꯦ ꯍꯥꯏꯅ ꯇꯥꯏꯌꯦꯕ, ꯍꯧꯖꯤꯛꯄꯨꯗꯤ ꯍꯥꯏꯗꯣꯛ ꯌꯥꯔꯦ꯫ ꯑꯗꯨꯅ ꯂꯩꯔꯕꯅꯤꯅ ꯂꯧꯈꯠꯀꯗꯕ ꯂꯩꯔꯕ, ꯅꯪ ꯐꯦꯜ ꯑꯣꯏꯔꯦ ꯍꯥꯏꯁꯦ ꯈꯟꯕꯗꯒꯤ ꯂꯥꯛꯑꯣ ꯍꯥꯏꯗꯅ ꯐꯗꯤ ꯐꯖꯗ꯭ꯔꯦ꯫ ꯑꯩꯈꯣꯏꯒꯤ ꯃꯍꯥꯔꯥꯖ ꯕꯨꯙꯆꯟꯗ꯭ꯔꯕꯨ ꯁꯤꯂꯣꯡꯗ ꯀꯧꯔꯒ ꯑꯦꯛꯁꯀꯝꯃꯨꯅꯤꯀꯦꯗꯣ ꯇꯧꯔꯒ, ꯃꯌꯥꯝꯅꯗꯤ ꯅꯣꯡꯃꯩꯅ ꯅꯝꯕ ꯍꯥꯏꯗꯣ ꯅꯝꯕꯗꯤ ꯅꯠꯇꯦ, ꯊꯣꯛꯍꯟꯗꯕ꯫ Yes, yes. ꯃꯄꯥꯟ ꯊꯣꯛꯀꯦ ꯍꯥꯏꯔꯗꯤ ꯍꯥꯎꯁ ꯑꯦꯔꯦꯁꯀꯨꯝꯕ ꯇꯧꯕ ꯍꯥꯏꯇꯥꯔꯦ꯫ ꯍꯥꯎꯁ ꯑꯦꯔꯦꯁꯀꯤ ꯇꯥꯏꯞꯇ ꯑꯦꯛꯁꯀꯝꯃꯨꯅꯤꯀꯦꯗꯣ ꯇꯧꯔꯦꯔꯒ꯫ ꯑꯣꯖꯥ, ꯑꯗꯨ ꯃꯄꯨ ꯍꯥꯏꯔꯤꯕ ꯃꯔꯝ ꯃꯌꯥꯝꯁꯤ ꯂꯩꯔꯒꯁꯨ, ꯀꯟꯁꯇꯤꯇ꯭ꯌꯨꯁꯟ ꯑꯣꯏꯕ ꯑꯥꯔꯇꯤꯀꯜ ꯑꯃ ꯍꯥꯏꯇꯥꯔꯦ, ꯃꯗꯨꯗ ꯆꯞ ꯆꯥꯕ ꯃꯔꯝ ꯒꯕꯔꯅꯔꯅ ꯑꯩꯈꯣꯏ ꯅꯠꯇ꯭ꯔꯒ ꯄ꯭ꯔꯁꯤꯗꯦꯟ ꯑꯣꯐ ꯏꯟꯗꯤꯌꯥꯅ ꯄꯤꯐꯝ ꯊꯣꯛꯇꯕ꯭ꯔꯥ? ꯃꯗꯨꯒꯤ ꯃꯔꯝꯗꯤ ꯀꯃꯥꯏꯅ ꯄꯤꯒꯦ ꯍꯥꯏꯕ ꯋꯥꯐꯝꯗꯨꯅꯤ꯫ ꯄ꯭ꯔꯁꯤꯗꯦꯟ ꯔꯨꯜꯁꯤ ꯁꯤꯒꯤꯗꯃꯛꯇ ꯊꯝꯃꯤꯕꯅꯤ ꯍꯥꯏꯕ ꯃꯔꯝꯁꯤ ꯆꯞ ꯆꯥꯕ ꯑꯗꯨꯗꯤ ꯂꯣꯒꯤ ꯑꯣꯏꯕ ꯃꯔꯝꯁꯤ ꯑꯣꯖꯥ ꯀꯃꯥꯏꯅ ꯊꯝꯃꯤ? ꯑꯗꯨꯗꯤ ꯁꯤꯗ ꯁꯥꯡꯅꯗꯤ ꯌꯥꯎꯏ, ꯇꯦꯟꯅ ꯍꯥꯏꯕ ꯌꯥꯕ ꯋꯥꯐꯝ ꯑꯃ ꯂꯩꯕ꯭ꯔꯣ? ꯇꯦꯟꯅ ꯍꯥꯏꯕꯕꯨ ꯍꯧꯖꯤꯛꯀꯤ ꯂꯩꯔꯤꯕ ꯁꯥꯁꯣꯟꯁꯦ ꯁꯤ ꯂꯩꯇ꯭ꯔꯦ꯫ Okay. Cannot be carried on in accordance with the provision of the Constitution. ꯀꯟꯁꯇꯤꯇ꯭ꯌꯨꯁꯟꯒꯤ ꯃꯁꯥꯗ ꯁꯥꯁꯣꯟ ꯇꯧꯕ ꯉꯝꯗ꯭ꯔꯦ ꯈꯣꯠꯇ꯭ꯔꯦꯅ ꯍꯥꯏꯕꯁꯦ ꯑꯩꯉꯣꯟꯗ ꯔꯤꯄꯣꯔꯠ ꯑꯃ ꯐꯪꯉꯦ꯫ ꯃꯔꯝ ꯑꯗꯨꯅ ꯒꯕꯔꯅꯔꯅ ꯇꯧꯔꯝꯃꯤꯕ ꯃꯥꯒꯤ ꯑꯦꯛꯖꯤꯀ꯭ꯌꯨꯇꯤꯞꯇꯣ, ꯍꯥꯏꯗꯤ ꯒꯕꯔꯅꯔꯒꯤ ꯁꯥꯁꯣꯟ ꯀꯧꯏ, ꯆꯤꯐ ꯃꯤꯅꯤꯁꯇꯔ ꯑꯣꯏꯖꯔꯁꯨ, ꯑꯗꯨꯒꯤꯗꯣ 166ꯇꯣ ꯑꯩꯅ 166 ꯄꯟꯗ꯭ꯔꯁꯨ ꯑꯩꯅ ꯂꯧꯁꯤꯜꯂꯦ꯫ ꯑꯩꯅ ꯂꯧꯁꯤꯜꯂꯒ ꯒꯕꯔꯅꯔꯒꯤ ꯈꯨꯠꯊꯥꯡꯗ ꯑꯩꯅ ꯑꯗꯨꯝ ꯇꯧꯔꯅꯤ꯫ ꯑꯣꯀꯦ꯫ ꯑꯩꯅ ꯍꯥꯏꯕꯅꯦꯕ꯫ ꯑꯗꯨ ꯄꯤꯔꯤꯕ ꯃꯔꯝ ꯃꯌꯥꯝ ꯍꯥꯏꯕꯁꯤꯗ ꯃꯌꯥꯝ ꯑꯃ ꯄꯤꯔꯦ꯫ ꯑꯗꯨꯅ ꯁꯤ ꯇꯧꯕ ꯌꯥꯔꯣꯏ, ꯁꯤ ꯇꯧꯕ ꯌꯥꯔꯣꯏ, ꯁꯤ ꯇꯧꯕ ꯌꯥꯔꯣꯏ꯫ ꯑꯗꯨꯒ ꯑꯩꯈꯣꯏꯒꯤ ꯍꯦꯛ ꯂꯩꯔꯤꯕ ꯁꯔꯀꯥꯔꯒꯤ ꯂꯣꯏꯁꯪ ꯀꯩꯅꯣꯅ ꯀꯟꯁꯇꯤꯇ꯭ꯌꯨꯁꯟꯒꯤ ꯑꯣꯏꯅ ꯂꯩꯔꯤꯕ ꯑꯦꯗꯚꯣꯀꯦꯠ ꯖꯦꯅꯔꯦꯜ ꯍꯥꯏꯔꯣ, ꯑꯃ ꯍꯥꯏꯔꯣ, ꯇꯣꯛꯄꯕꯨꯗꯤ ꯅꯠꯇꯦ, ꯂꯧꯊꯣꯛꯇ꯭ꯔꯤꯕꯅꯤꯅ, ꯑꯗꯨ ꯅꯪꯅ ꯑꯦꯗꯚꯥꯏꯁ ꯄꯤꯕꯗꯨ ꯇꯧꯔꯔꯣꯏ ꯈꯣꯠꯂꯔꯣꯏꯅ 174, 5, 6 ꯑꯗꯨꯋꯥꯏꯗ ꯌꯥꯎꯔꯤꯀꯣ꯫ ꯑꯗꯨꯒ ꯑꯗꯨꯒꯨꯝꯕ ꯃꯌꯥꯝ ꯑꯃ ꯂꯩꯕꯁꯤꯅ ꯍꯥꯟꯅꯒꯤ ꯀꯥꯎꯟꯁꯤꯜ ꯑꯣꯐ ꯃꯤꯅꯤꯁꯇꯔꯅ ꯑꯦꯗꯚꯥꯏꯁ ꯇꯧꯔꯒ ꯒꯕꯔꯅꯔꯅ ꯁꯥꯁꯣꯟ ꯇꯧꯔꯤꯕꯗꯣ, ꯂꯦꯖꯤꯁꯂꯦꯆꯔ ꯑꯣꯏꯔꯤꯕ, ꯑꯦꯛꯖꯤꯀ꯭ꯌꯨꯇꯤꯚ ꯑꯣꯏꯔꯤꯕ ꯄꯨꯝꯅꯃꯛ ꯑꯁꯦ ꯑꯩꯅ ꯂꯧꯁꯤꯜꯂꯦ, ꯂꯧꯁꯤꯜꯂꯒ ꯑꯩꯒꯤ ꯑꯦꯗꯚꯥꯏꯁꯇ ꯑꯃꯨꯛ ꯒꯕꯔꯅꯔꯅ ꯇꯧꯒꯅꯤ꯫ ꯇꯧꯕꯗꯤ ꯒꯕꯔꯅꯔꯅ ꯇꯧꯗꯣꯏꯅꯤ꯫ ꯑꯣꯀꯦ, ꯑꯩ ꯑꯣꯖꯥ, ꯃꯗꯨꯒꯤ ꯑꯣꯖꯥ ꯃꯊꯪꯒꯤ ꯔꯥꯎꯟꯗ ꯑꯃꯨꯛ ꯂꯥꯛꯆꯒꯦ ꯍꯥꯏꯇꯥꯔꯦ꯫ ꯈꯔ ꯑꯍꯥꯟꯕꯒꯤ ꯔꯥꯎꯟꯁꯦ ꯑꯣꯖꯥ ꯅꯟꯗꯤꯗ ꯑꯃꯨꯛ ꯂꯥꯛꯆꯅꯤꯡꯉꯤ꯫ ꯃꯗꯨꯗꯤ ꯁꯤꯗꯩꯗ ꯑꯩꯈꯣꯏꯒꯤ ꯌꯥꯅꯗꯕ ꯂꯩꯔꯛꯄ ꯍꯥꯏꯕ ꯋꯥꯐꯝꯁꯤꯃ ꯑꯗꯨꯝ ꯄꯜꯂꯦ ꯍꯥꯏꯇꯥꯔꯦ ꯑꯣꯖꯥ ꯃꯅꯤꯒꯤ ꯋꯥꯐꯝꯗ꯫ ꯌꯥꯅꯗꯕꯁꯤ ꯑꯩꯈꯣꯏ ꯃꯌꯥꯝ ꯑꯃ ꯎꯔꯦ, ꯅꯣ ꯀꯣꯟꯐꯤꯗꯦꯟꯁ ꯃꯣꯁꯟ ꯂꯥꯛꯀꯅꯤ ꯍꯥꯏꯕꯒꯤ ꯑꯗꯨꯒꯨꯝꯂꯕ ꯃꯈꯣꯏꯒꯤ, ꯑꯩꯈꯣꯏ BJP ꯃꯅꯨꯡꯃꯛꯇꯗ ꯑꯗꯨꯝ ꯂꯩꯕꯒꯤ ꯋꯥꯐꯝ ꯂꯩ꯫ ꯑꯗꯨꯒ ꯍꯥꯏꯅꯔꯤꯕ MLAꯁꯤꯡ ꯃꯤꯅꯤꯁꯇꯔ ꯃꯔꯛꯇ ꯋꯥꯈꯜ ꯃꯥꯟꯅꯗꯕꯁꯨ ꯑꯗꯨꯝ ꯂꯩꯔꯦ꯫ ꯁꯤꯅ ꯋꯥꯐꯝ ꯑꯃꯁꯨ ꯑꯣꯏꯔꯒ ꯃꯅꯤꯄꯨꯔꯒꯤ ꯃꯤꯌꯥꯝꯅ ꯍꯦꯛ ꯍꯦꯛ ꯉꯥꯡꯅꯕ ꯋꯥꯐꯝꯁꯨ ꯂꯩ꯫ ꯀꯔꯝꯕ ꯋꯥꯐꯝꯅꯣꯗ ꯑꯩꯈꯣꯏꯒꯤ ꯉꯁꯥꯏ ꯒꯕꯔꯅꯥꯟꯁ ꯂꯩꯇ꯭ꯔꯦ ꯍꯥꯏꯕ ꯋꯥꯐꯝꯗꯨꯗꯅꯤ꯫ ꯀꯔꯝ ꯀꯔꯝꯕ ꯄꯣꯠꯇ ꯑꯩꯈꯣꯏꯒꯤ ꯃꯇꯝ ꯁꯥꯡꯅ ꯑꯩꯈꯣꯏ ꯏꯂꯦꯛꯁꯟ ꯇꯧꯔꯒ ꯄꯟꯆꯥꯌꯠ ꯑꯃꯗꯤ ꯂꯣꯀꯦꯜ ꯑꯔꯕꯥꯟ ꯕꯣꯗꯤꯒꯤ ꯏꯂꯦꯛꯁꯟꯒ ꯇꯧꯕ ꯉꯝꯃꯛꯇꯕ, ꯏꯚꯟ ꯉꯔꯥꯡ ꯃꯇꯝ ꯍꯥꯏꯔꯦ, ꯒꯣ ꯇꯨ ꯚꯤꯂꯦꯖ ꯃꯤꯁꯟꯁꯤꯅ ꯄꯟꯆꯥꯌꯠꯀꯤ ꯃꯍꯨꯠ ꯁꯤꯜꯂꯗꯧꯕ꯭ꯔꯥ ꯀꯥꯏꯅ ꯍꯥꯏꯔꯛꯄꯁꯨ ꯌꯥꯎꯋꯦ꯫ ꯑꯗꯨꯅ ꯃꯁꯤꯒꯨꯝꯕ ꯗꯤꯐꯪ ꯇꯧꯔꯛꯄ, ꯐꯪꯁꯟ ꯐꯖꯅ ꯇꯧꯕ ꯉꯝꯃꯛꯇꯕ ꯃꯌꯥꯝꯁꯤꯁꯨ ꯃꯗꯨꯒꯤ ꯐꯦꯂꯤꯌꯔ ꯑꯃ ꯑꯣꯏꯒꯗ꯭ꯔꯥ, ꯃꯗꯨꯅ ꯃꯌꯥꯝ ꯊꯥꯖꯅꯗꯕ, ꯑꯗꯨꯒ MLA minister ꯃꯔꯛꯇ ꯊꯥꯖꯅꯗꯕ ꯃꯆꯥ ꯑꯃꯁꯨ ꯑꯣꯏꯒꯗ꯭ꯔꯥ? ꯁꯤꯒꯨꯝꯕ ꯃꯆꯥꯛ ꯃꯌꯥꯝꯁꯤ ꯄꯨꯟꯁꯤꯜꯂꯀꯥꯟꯗ ꯃꯗꯨꯒꯤ ꯔꯤꯄꯣꯔꯠꯁꯤ ꯁꯦꯟꯇꯔꯅ ꯈꯪꯕ ꯋꯥꯐꯝ ꯑꯣꯏꯒꯗ꯭ꯔꯥ? ꯑꯗꯨꯅ ꯃꯁꯤꯒꯤ ꯃꯥꯡꯖꯕꯁꯤ ꯀꯗꯥꯏꯐꯥꯎ ꯂꯩꯒꯗꯒꯦ ꯍꯥꯏꯕꯗꯤ PR ꯂꯩꯕꯁꯤꯒ, PR ꯂꯥꯛꯄꯁꯤꯒ, ꯑꯦꯁ ꯋꯦꯜ ꯑꯦꯁ ꯑꯩꯈꯣꯏ ꯒꯚꯔꯟꯃꯦꯟ ꯑꯃ ꯂꯩꯕꯁꯤꯒ, ꯃꯁꯤꯒꯤ ꯗꯤꯐꯔꯦꯟꯁ ꯍꯥꯏꯇꯥꯔꯦ, ꯀꯔꯝꯕꯅ ꯍꯦꯟꯅ ꯃꯤꯌꯥꯝꯒꯤꯗꯃꯛꯇ, ꯍꯣꯏ, ꯗꯦꯃꯣꯀ꯭ꯔꯦꯇꯤꯀꯦꯂꯤ ꯃꯤꯌꯥꯝꯒꯤ ꯂꯩꯉꯥꯛ ꯑꯃ ꯂꯩꯕꯗꯨꯅꯗꯤ ꯍꯦꯟꯅ ꯐꯔꯝꯒꯅꯤ, ꯑꯗꯨꯕꯨ ꯃꯥꯡꯖꯕ ꯑꯃꯁꯨꯡ ꯑꯇꯣꯡꯕ ꯀꯔꯤ ꯀꯔꯤ ꯂꯩꯕ ꯎꯕ ꯐꯪꯉꯤ, ꯑꯣꯖꯥ ꯃꯣꯅꯅꯤ, ꯃꯁꯤꯗ? ꯌꯥꯝꯅ ꯃꯤꯌꯥꯝꯅ ꯍꯪꯅꯔꯤꯕ ꯋꯥꯍꯪ ꯑꯃꯅꯤ꯫ ꯑꯗꯨꯒ ꯏꯍꯥꯟ ꯍꯥꯟꯕꯗ ꯈꯨꯝꯕ ꯌꯥꯕꯁꯤ, ꯏꯟꯗꯤꯌꯥꯁꯤ ꯔꯤꯄꯕ꯭ꯂꯤꯀꯟ ꯀꯟꯇ꯭ꯔꯤ ꯑꯃꯅꯤ ꯍꯥꯏꯔꯤꯁꯤ ꯀꯔꯤꯒꯤꯅꯣ ꯍꯥꯏꯕ ꯃꯇꯝꯗ, ꯍꯦꯗ ꯑꯣꯐ the state ꯑꯣꯏꯔꯤꯕ ꯄ꯭ꯔꯦꯁꯤꯗꯦꯟꯠꯁꯤ ꯏꯂꯦꯛꯇꯦꯗ ꯑꯣꯏꯗꯦ ꯍꯥꯏꯕꯅꯤ꯫ ꯑꯗꯨꯅ ꯑꯗꯨꯗꯒꯤ ꯍꯦꯟꯅ ꯑꯃꯨꯛ ꯃꯔꯨ ꯑꯣꯏꯔꯤꯁꯤ ꯀꯔꯤꯒꯤꯅꯣ ꯍꯥꯏꯕ ꯃꯇꯝꯁꯤꯗ, ꯁꯣꯔꯤ, ꯍꯦꯗ ꯑꯣꯐ the ꯁ꯭ꯇꯦꯠꯁꯤ ꯏꯂꯦꯛꯇꯦꯗ ꯑꯣꯏꯔꯒ ꯑꯩꯈꯣꯏꯒꯤ ꯂꯩꯔꯤꯕ ꯏꯟꯁꯇꯤꯇ꯭ꯌꯨꯁꯟ ꯑꯃꯅꯤ ꯍꯥꯏꯇꯥꯔꯦ꯫ ꯍꯥꯏꯁꯤ ꯃꯁꯤ ꯅꯤꯡꯊꯧ ꯄꯥꯟꯕ ꯂꯩꯕꯥꯛ ꯑꯃꯒ ꯀꯤꯡꯗꯝ ꯑꯃꯒ ꯃꯥꯟꯅꯗꯦ ꯍꯥꯏꯇꯥꯔꯦ꯫ ꯑꯗꯨꯅ ꯔꯤꯄꯕ꯭ꯂꯤꯀꯟ ꯑꯣꯏꯕ ꯑꯥꯏꯗꯤꯌꯥ ꯍꯥꯏꯕꯁꯤ ꯀꯔꯤꯒꯤ ꯃꯔꯨ ꯑꯣꯏꯔꯤꯅꯣ ꯍꯥꯏꯔꯒꯗꯤ, ꯔꯤꯄꯕ꯭ꯂꯤꯀꯟ ꯑꯥꯏꯗꯤꯌꯥ ꯍꯥꯏꯕꯁꯤꯗꯤ ꯃꯤꯌꯥꯝꯒꯤ ꯂꯩꯉꯥꯛ ꯊꯝꯅꯕ ꯑꯗꯨꯒꯨꯝꯕ ꯌꯨꯝꯐꯝꯗꯨꯗ ꯂꯩꯉꯥꯛꯀꯗꯕꯅꯤ ꯍꯥꯏꯕꯁꯤꯅꯦꯕ꯫ ꯑꯗꯨꯅ ꯃꯤꯌꯥꯝꯒꯤ ꯂꯩꯉꯥꯛ, ꯃꯤꯅ ꯈꯟꯕ, ꯃꯌꯥꯝꯅ ꯈꯟꯖꯕ ꯂꯩꯉꯥꯛꯁꯤꯅ ꯍꯦꯟꯅ ꯐꯕ꯭ꯔꯥ, ꯅꯠꯇ꯭ꯔꯒꯅ ꯄ꯭ꯔꯦꯁꯤꯗꯦꯟꯠ ꯔꯨꯜ ꯗꯥꯏꯔꯦꯛ ꯊꯝꯃꯛꯄ ꯑꯁꯤꯅ ꯐꯕ꯭ꯔꯥ ꯍꯥꯏꯔꯒꯗꯤ, ꯋꯥꯍꯪꯁꯤꯒꯤ ꯑꯟꯁꯔ ꯌꯥꯝ ꯆꯝꯃꯤ, ꯌꯥꯝꯅꯁꯨ ꯂꯥꯏ꯫ ꯃꯗꯨ ꯃꯤꯌꯥꯝꯒꯤ ꯂꯩꯉꯥꯛꯅ ꯍꯦꯟꯅ ꯐꯕ ꯇꯥꯕꯅꯤ꯫ ꯁꯤꯃ ꯅꯝꯕꯔ 1꯫ ꯅꯝꯕꯔ 2ꯗ ꯑꯩꯈꯣꯏꯅ ꯈꯔ ꯉꯛꯏꯁꯤꯅ, ꯍꯥꯟꯅ ꯀꯔꯤ ꯇꯧꯅꯈꯤꯕ ꯅꯨꯡꯉꯥꯏꯅꯗꯕ, ꯑꯗꯩꯗꯤ ꯏꯔꯥꯡ ꯀꯨꯏꯅ ꯂꯥꯛꯈꯤꯕ, ꯃꯦ 3ꯒꯤ ꯏꯁꯨ ꯂꯥꯛꯈꯤꯕ, ꯑꯗꯩ ꯏꯟꯁꯇꯤꯇ꯭ꯌꯨꯁꯟꯁ ꯃꯌꯥꯝꯁꯤ ꯃꯐꯝ ꯆꯥꯅ ꯆꯥꯅ ꯂꯩꯕ ꯉꯝꯃꯛꯇꯕ ꯋꯥꯐꯝ ꯀꯌꯥꯁꯤ ꯂꯩꯔꯒꯁꯨ, ꯑꯦꯕꯁꯣꯂꯨꯠ ꯃꯦꯖꯣꯔꯤꯇꯤ ꯂꯩꯅ ꯂꯩꯅ ꯂꯩꯉꯥꯛ, ꯁꯦꯝ ꯒꯚꯔꯟꯃꯦꯟꯠꯁꯤ, ꯗꯕꯜ ꯏꯟꯖꯤꯟꯅꯤ ꯍꯥꯏꯔꯤꯕ ꯒꯚꯔꯟꯃꯦꯟꯠꯁꯤ ꯗꯦꯜꯂꯤꯗꯁꯨ, ꯁꯦꯟꯇꯔꯗꯁꯨ, ꯑꯗꯩ ꯁ꯭ꯇꯦꯠꯇꯁꯨ ꯂꯩꯅ ꯂꯩꯅ, ꯅꯝꯕꯔꯁꯨ ꯁꯨꯅ ꯁꯨꯅ ꯄ꯭ꯔꯦꯁꯤꯗꯦꯟꯠ ꯔꯨꯜ ꯂꯥꯛꯍꯟꯈꯤꯕ ꯑꯁꯤꯁꯨ ꯌꯥꯝꯅ ꯆꯥꯎꯕ ꯑꯉꯛꯄ ꯄꯣꯂꯤꯇꯤꯀꯦꯜ ꯗꯤꯕꯂꯞꯃꯦꯟꯠꯅꯤ ꯍꯥꯏꯕ ꯇꯥꯔꯦ꯫ ꯃꯁꯤ ꯌꯥꯝ ꯇꯥꯡꯅ ꯊꯣꯛꯀꯅꯤ ꯑꯁꯤꯃ꯫ ꯑꯗꯨꯒ ꯍꯧꯖꯤꯛꯁꯤ ꯑꯩꯈꯣꯏꯅ ꯀꯔꯝ ꯍꯥꯏꯅ ꯀꯝꯗꯧꯅ ꯄ꯭ꯔꯦꯁꯤꯗꯦꯟꯠ ꯔꯨꯜꯅꯣ ꯍꯥꯏꯕ ꯇꯥꯔꯒꯗꯤ, ꯑꯩꯈꯣꯏꯅ ꯑꯊꯦꯡꯕ ꯃꯇꯝ, ꯀꯨꯏꯈꯤꯗ꯭ꯔꯤꯕ ꯃꯇꯝꯁꯦ ꯑꯩꯈꯣꯏꯅ ꯅꯩꯅꯁꯤ ꯍꯥꯏꯕ ꯇꯥꯔꯒꯗꯤ, ꯃꯦꯒꯤ ꯇꯥꯡ 3ꯗ ꯊꯣꯛꯈꯤꯕ ꯊꯧꯗꯣꯛꯁꯤ ꯂꯣꯏꯁꯤꯟꯗꯅ ꯊꯝꯃꯛꯄꯁꯤꯁꯨ ꯌꯥꯝꯅ ꯆꯥꯎꯕ, ꯃꯤꯌꯥꯝꯅ ꯈꯣꯏꯔꯥꯡ ꯈꯣꯏꯁꯥꯎꯅꯈꯤꯕ ꯋꯥꯐꯝ ꯑꯃꯅꯤ ꯍꯥꯏꯕ ꯇꯥꯔꯦ꯫ ꯑꯗꯨꯅ ꯑꯗꯨꯒꯤ ꯃꯅꯨꯡꯗꯨꯗ ꯑꯃꯨꯛꯁꯨ ꯃꯅꯤꯄꯨꯔꯒꯤ ꯂꯩꯔꯤꯕ ꯂꯩꯉꯥꯛꯁꯤꯒꯤ, ꯃꯈꯣꯏꯒꯤ ꯔꯨꯂꯤꯡ ꯒꯚꯔꯟꯃꯦꯟꯠꯀꯤ ꯄꯥꯔꯇꯤꯒꯤ ꯃꯅꯨꯡꯗ ꯃꯤꯁꯑꯟꯗꯔꯁ꯭ꯇꯦꯟꯗꯤꯡ ꯍꯥꯏꯒꯗ꯭ꯔꯥ, ꯃꯈꯣꯏꯒꯤ ꯀꯦꯝꯞꯁꯤꯡ ꯊꯣꯛꯂꯛꯄꯒꯤ ꯄꯣꯠ ꯑꯃ ꯌꯥꯝ ꯆꯥꯎꯅ ꯑꯩꯈꯣꯏꯅ ꯎꯔꯛꯄ꯫ ꯄꯨꯝꯅꯃꯛꯁꯤꯡ ꯑꯁꯤꯅ ꯑꯩꯈꯣꯏꯒꯤ ꯃꯅꯤꯄꯨꯔꯗ ꯄꯣꯂꯤꯇꯤꯀꯦꯜ ꯏꯟꯁ꯭ꯇꯦꯕꯤꯂꯤꯇꯤ ꯑꯃ ꯌꯥꯝ ꯁꯥꯡꯅ ꯂꯥꯛꯈ꯭ꯔꯦ ꯍꯥꯏꯕ ꯇꯥꯔꯦ꯫ ꯑꯗꯨꯅ ꯗꯤꯜꯂꯤꯗ ꯑꯃꯨꯛ ꯆꯠꯄ, ꯏꯝꯐꯥꯜ ꯑꯃꯨꯛ ꯊꯣꯛꯂꯛꯄ, CM ꯁꯤꯟꯅꯤ ꯁꯤꯟꯅꯣꯏ ꯍꯥꯏꯕꯒꯤ ꯁꯤꯒꯤ ꯋꯥꯈꯜꯂꯣꯟꯗ ꯑꯩꯈꯣꯏꯅ ꯆꯔꯥꯡꯅꯔꯛꯄꯁꯤ ꯌꯥꯝꯅꯗꯤ ꯀꯨꯏꯅ ꯍꯟꯗꯛ ꯂꯩꯈ꯭ꯔꯦ ꯍꯥꯏꯕ ꯇꯥꯔꯦ꯫ ꯑꯗꯨꯕꯨ ꯑꯩꯈꯣꯏꯅ ꯄ꯭ꯔꯦꯁꯤꯗꯦꯟꯠ ꯔꯨꯜ ꯀꯔꯝꯅ ꯀꯝꯗꯧꯅ ꯍꯥꯏꯕꯁꯤ ꯑꯩꯈꯣꯏꯅ ꯅꯩꯅꯁꯤ ꯍꯥꯏꯔꯒꯗꯤ, ꯑꯩꯍꯥꯛꯅ ꯑꯦꯇꯦꯟꯁꯟ ꯗ꯭ꯔꯣ ꯇꯧꯅꯤꯡꯕꯁꯤ, ꯇꯥꯡ 8ꯗ ꯔꯤꯖꯥꯏꯟ ꯇꯧꯔꯒ ꯇꯥꯡ 9ꯗ ꯑꯩꯈꯣꯏꯒꯤ ꯃꯅꯤꯄꯨꯔꯒꯤ ꯒꯚꯔꯅꯔꯅ ꯍꯥꯏꯔꯤꯕ ꯑꯦꯁꯦꯝꯕ꯭ꯂꯤ 11 ꯐꯦꯕ꯭ꯔꯨꯋꯥꯔꯤ 2025ꯗ ꯇꯧꯅꯤ ꯍꯥꯏꯕꯁꯦ ꯅꯜ ꯑꯦꯟ ꯚꯣꯏꯗꯅꯦ ꯂꯥꯎꯊꯣꯛꯈꯤꯕ ꯑꯁꯦ, ꯃꯁꯤ ꯈꯤꯇꯪ ꯑꯩꯈꯣꯏꯅ ꯀꯣꯟꯁꯇꯤꯇ꯭ꯌꯨꯁꯟꯒꯤ ꯃꯤꯠꯌꯦꯡꯗꯒꯤ ꯌꯦꯡꯉꯒꯗꯤ ꯃꯁꯤ ꯌꯥꯝ ꯆꯥꯎꯕ ꯋꯥꯍꯪ ꯑꯃꯗꯤ ꯂꯥꯛꯑꯅꯤ꯫ ꯀꯔꯤꯒꯤꯅꯣ ꯍꯥꯏꯕ ꯃꯇꯝꯗ, ꯑꯥꯏꯟꯒꯤ ꯃꯇꯨꯡ ꯏꯟꯅꯗꯤ ꯃꯅꯤꯄꯨꯔꯒꯤ Rules of Procedure and Conduct of Businessꯀꯤ ꯃꯇꯨꯡ ꯏꯟꯅꯗꯤ ꯃꯅꯤꯄꯨꯔꯒꯤ ꯑꯦꯁꯦꯝꯕ꯭ꯂꯤꯁꯤ ꯆꯍꯤ ꯑꯃꯗ ꯆꯥꯎꯔꯥꯛꯅ ꯑꯍꯨꯝꯂꯛꯇꯤ ꯑꯩꯈꯣꯏ ꯑꯦꯗꯚꯥꯏꯁ ꯇꯧꯕꯅꯤ ꯂꯩꯅꯅꯕꯒꯤꯗꯃꯛꯇ, ꯐꯝꯅꯕꯒꯤꯗꯃꯛꯇ꯫ ꯑꯗꯨꯕꯨ ꯁꯦꯁꯟ ꯑꯁꯤ ꯑꯍꯨꯝꯂꯛ ꯐꯝꯕꯗꯒꯤ ꯍꯦꯟꯗꯣꯛꯇꯅ ꯏꯟꯗꯤꯌꯥꯒꯤ ꯔꯨꯜ ꯕꯨꯛꯀꯤ ꯃꯇꯨꯡ ꯏꯟꯅꯗꯤ, ꯂꯣꯛ ꯁꯚꯥꯒꯤ, ꯑꯩꯈꯣꯏꯒꯤ ꯑꯃꯁꯨꯡ ꯀꯣꯟꯁꯇꯤꯇ꯭ꯌꯨꯁꯟꯒꯤ ꯅꯣꯔꯝꯁꯀꯤ ꯃꯇꯨꯡ ꯏꯟꯅꯗꯤ ꯁꯦꯁꯟ ꯑꯃ ꯑꯃꯁꯨꯡ ꯑꯃꯒꯤ ꯃꯔꯛꯇ ꯊꯥ 6ꯇꯤ ꯍꯦꯟꯅ ꯂꯩꯕ ꯌꯥꯗꯦ ꯍꯥꯏꯁꯦ ꯃꯌꯥꯝ ꯈꯪꯅꯔꯤꯕꯅꯤ꯫ ꯑꯗꯣ ꯑꯩꯍꯥꯛꯅ ꯔꯦꯖ ꯇꯧꯅꯤꯡꯕ ꯋꯥꯐꯝꯗꯤ ꯀꯔꯤꯅꯣ ꯍꯥꯏꯕ ꯀꯥꯟꯁꯤꯗ, ꯐꯦꯕ꯭ꯔꯨꯋꯥꯔꯤꯒꯤ ꯇꯥꯡ 9 ꯁꯤꯗꯩꯁꯤꯗ 11 ꯐꯦꯕ꯭ꯔꯨꯋꯥꯔꯤꯗ ꯇꯧꯒꯗꯕ ꯁꯦꯁꯟꯁꯤ 12 ꯐꯦꯕ꯭ꯔꯨꯋꯥꯔꯤꯗ ꯁꯦꯁꯟꯁꯤ ꯃꯇꯝ ꯍꯦꯜꯂꯒꯅꯤ ꯍꯥꯏꯕꯁꯤ, ꯀꯣꯟꯁꯇꯤꯇ꯭ꯌꯨꯁꯟꯁꯤꯒꯤ ꯂꯩꯔꯤꯕ ꯄ꯭ꯔꯣꯚꯤꯖꯟꯁꯤ ꯀꯥꯏꯔꯒꯅꯤ ꯍꯥꯏꯕꯁꯤ ꯈꯪꯅ ꯈꯪꯅ ꯀꯔꯝ ꯍꯥꯏꯅ ꯑꯩꯈꯣꯏꯒꯤ ꯑꯦꯁꯦꯝꯕ꯭ꯂꯤꯒꯤ ꯁꯦꯗꯨꯜ ꯇꯧꯔꯕ ꯁꯦꯁꯟ ꯑꯁꯤ ꯅꯜ ꯑꯦꯟ ꯚꯣꯏꯗ ꯇꯧꯈꯤꯕꯅꯣ ꯍꯥꯏꯕ ꯋꯥꯍꯪ ꯑꯃ ꯂꯥꯛꯏ꯫ ꯑꯗꯨꯒ ꯃꯁꯤꯒꯤ ꯃꯔꯝꯁꯤꯅ ꯃꯔꯝ ꯑꯣꯏꯔꯒ ꯃꯅꯤꯄꯨꯔꯗ ꯑꯩꯈꯣꯏꯒꯤ ꯑꯦꯁꯦꯝꯕ꯭ꯂꯤ ꯁꯦꯁꯟ ꯑꯅꯤꯒꯤ ꯃꯔꯛꯇ ꯂꯩꯒꯗꯕ ꯀꯣꯟꯁꯇꯤꯇ꯭ꯌꯨꯁꯟꯒꯤ ꯃꯦꯟꯗꯦꯠ ꯑꯗꯨ ꯑꯩꯈꯣꯏꯅ ꯀꯥꯏꯍꯟꯈꯤꯕ ꯑꯁꯦꯅꯁꯨ ꯃꯔꯝ ꯑꯣꯏꯔꯒ ꯃꯅꯤꯄꯨꯔꯗ ꯍꯧꯖꯤꯛ ꯁꯁꯄꯦꯟꯗꯦꯗ ꯑꯦꯅꯤꯃꯦꯁꯟ ꯂꯥꯛꯅꯕꯒꯤ ꯈ꯭ꯋꯥꯏ ꯆꯥꯎꯕ ꯃꯔꯝ ꯑꯃ ꯑꯣꯏꯈꯤ ꯍꯥꯏꯅ ꯂꯧꯏ꯫ ꯃꯁꯤꯃ ꯑꯩꯈꯣꯏꯒꯤ ꯂꯤꯒꯦꯜ ꯐ꯭ꯔꯦꯇꯔꯅꯤꯇꯤꯗ ꯂꯩꯔꯤꯕꯁꯤꯡ, ꯃꯔꯝꯗꯤ ꯑꯩꯈꯣꯏꯅ ꯄ꯭ꯔꯦꯁꯤꯗꯦꯟꯠ ꯔꯨꯜ ꯍꯥꯏꯕꯁꯤꯒꯤ ꯃꯇꯥꯡꯗ ꯑꯩꯈꯣꯏꯅ ꯃꯌꯥꯝ ꯈꯟꯅꯕ ꯅꯨꯡꯉꯥꯏꯅꯕ ꯄ꯭ꯔꯦꯁꯤꯗꯦꯟꯠ ꯔꯨꯜꯁꯤ ꯍꯦꯛꯇ ꯊꯝꯕ ꯌꯥꯗꯦ꯫ ꯄ꯭ꯔꯦꯁꯤꯗꯦꯟꯠ ꯔꯨꯜ ꯍꯦꯛꯇ ꯊꯝꯕ ꯌꯥꯗꯦ ꯍꯥꯏꯕꯁꯤ 1994ꯗ S.R. ꯕꯣꯃꯥꯏꯒꯤ ꯖꯖꯃꯦꯟꯠꯗ ꯌꯥꯝ ꯁꯦꯡꯅ ꯍꯥꯏꯈ꯭ꯔꯦ꯫ The power of the president to impose or use 356 is not absolute ꯍꯥꯏꯁꯤ꯫ ꯍꯥꯏꯕꯗꯤ ꯄ꯭ꯔꯦꯁꯤꯗꯦꯟꯠꯅ ꯄꯥꯝꯃꯤ ꯍꯥꯏꯔꯒ ꯍꯦꯛꯇ ꯇꯧꯕ ꯌꯥꯗꯦ꯫ ꯍꯥꯎꯁꯀꯤ, ꯄꯥꯔꯂꯥꯃꯦꯟꯠꯀꯤ ꯂꯣꯛ ꯁꯚꯥ, ꯔꯥꯖ꯭ꯌ ꯁꯚꯥ ꯑꯌꯥꯕ ꯂꯧꯒꯗꯧꯕꯅꯤ꯫ ꯒꯚꯔꯅꯔꯒꯤ ꯔꯤꯄꯣꯔꯠ ꯍꯥꯟꯅ ꯌꯦꯡꯒꯗꯕꯅꯤ꯫ ꯑꯗꯨꯒꯤ ꯃꯊꯛꯇ ꯒꯚꯔꯅꯔ ꯔꯤꯄꯣꯔꯠꯁꯦ ꯊꯥꯗ꯭ꯔꯤꯉꯩꯗ ꯐ꯭ꯂꯣꯔ ꯇꯦꯁꯀꯤ ꯆꯥꯡ ꯄꯤꯒꯗꯕꯅꯤ꯫ ꯁꯤꯒꯨꯝꯕ ꯆꯥꯡꯌꯦꯡ ꯃꯌꯥꯝꯁꯤꯡꯁꯤ ꯂꯣꯏꯅ ꯍꯟꯗꯛꯁꯤ ꯑꯃꯠꯇ ꯇꯧꯍꯧꯗꯅ ꯑꯩꯈꯣꯏꯒꯤ ꯄ꯭ꯔꯦꯁꯤꯗꯦꯟꯠꯀꯤ ꯄ꯭ꯔꯣꯀ꯭ꯂꯦꯃꯦꯁꯟꯗ ꯗꯥꯏꯔꯦꯛꯃꯛ ꯒꯚꯔꯅꯔꯒꯤ ꯔꯤꯄꯣꯔꯠ ꯑꯃꯒꯤ ꯈꯨꯠꯊꯥꯡꯗꯒꯤ ꯂꯥꯛꯈꯤꯕ, ꯑꯗꯨꯁꯨ ꯏꯈꯪ ꯈꯪꯍꯧꯗꯅ ꯂꯥꯛꯈꯤꯕ ꯑꯁꯦ, ꯃꯁꯤꯗ ꯀꯣꯟꯁꯇꯤꯇ꯭ꯌꯨꯁꯟꯒꯤ ꯋꯥꯐꯝ ꯈꯔ ꯑꯩꯈꯣꯏꯒꯤ ꯚꯥꯏꯑꯣꯂꯦꯁꯟꯒꯤ ꯅꯠꯇ꯭ꯔꯒꯅ ꯃꯁꯤꯒꯤ ꯀꯣꯟꯇ꯭ꯔꯥꯚꯦꯅꯁ ꯑꯣꯏꯕ ꯏꯁꯨꯁ ꯂꯩꯕ꯭ꯔꯥ ꯍꯥꯏꯕꯁꯤ ꯃꯔꯝ ꯃꯊꯪ ꯑꯩꯈꯣꯏꯒꯤ ꯃꯔꯤ ꯂꯩꯅꯕ ꯃꯤꯑꯣꯏꯁꯤꯡꯅ ꯁꯣꯏꯗꯅ ꯅꯩꯅꯔꯛꯀꯗ꯭ꯔꯥ ꯍꯥꯏꯅ ꯈꯜꯂꯤ꯫ ꯑꯣꯖꯥ, ꯑꯗꯨꯗ ꯁꯣꯏꯗꯅ ꯃꯗꯨꯒꯤ ꯀꯣꯟꯁꯇꯤꯇ꯭ꯌꯨꯁꯅꯦꯜ ꯑꯩꯈꯣꯏꯒꯤ ꯄꯣꯂꯤꯇꯤꯀꯦꯜ ꯏꯟꯁꯇꯦꯕꯤꯂꯤꯇꯤꯗꯨꯁꯨ ꯂꯩꯁꯨ ꯂꯩꯔꯦ, ꯑꯗꯨꯒ ꯉꯁꯥꯏ ꯍꯥꯏꯔꯤꯕ ꯑꯦꯁꯦꯝꯕ꯭ꯂꯤꯒꯤ ꯁꯦꯁꯟꯗꯨ ꯐꯝꯗꯅꯕ ꯍꯣꯠꯅꯔꯛꯄꯗ ꯀꯔꯤꯒꯨꯝꯕ ꯈꯔ ꯈꯨꯠꯁꯦꯝꯒꯤ ꯑꯣꯏꯕ ꯁꯤꯁꯇꯦꯝ ꯑꯃ ꯃꯥꯜꯂꯛꯄ꯭ꯔꯥ ꯍꯥꯏꯕ ꯋꯥꯐꯝꯗꯨꯅꯤ꯫ ꯃꯗꯨꯒꯤ ꯇꯟꯅ ꯆꯠꯂꯨꯔꯒ ꯇꯟꯅ ꯍꯜꯂꯛꯑꯒ ꯔꯤꯖꯥꯏꯟ ꯇꯧꯍꯟꯕꯒꯤ ꯃꯑꯣꯡꯁꯤꯗ ꯃꯌꯥꯝ ꯄꯦꯟꯅꯗꯕ ꯈꯔꯁꯨ ꯂꯩ ꯍꯥꯏꯇꯥꯔꯦ꯫ ꯑꯗꯨ ꯍꯥꯏꯗꯨꯅꯤ꯫ ꯑꯩꯈꯣꯏꯅ ꯈꯜꯂꯨꯕꯅ ꯉꯁꯥꯏꯒꯤ ꯁꯦꯝ ꯄꯥꯔꯇꯤꯅꯤ, ꯑꯦꯕꯁꯣꯂꯨꯠ ꯃꯦꯖꯣꯔꯤꯇꯤꯁꯨ ꯂꯩ, number was never the problem for the ruling government. ꯑꯗꯨꯒ ꯗꯦꯜꯂꯤꯗꯒꯤ ꯍꯜꯂꯛꯑꯒ ꯆꯤꯐ ꯃꯤꯅꯤꯁꯇꯔ ꯔꯤꯖꯥꯏꯟ ꯇꯧꯕꯁꯦ ꯑꯩꯈꯣꯏꯅ ꯈꯟꯖꯕꯅ ꯄꯥꯔꯇꯤꯒꯤ ꯃꯅꯨꯡꯗ ꯑꯟꯗꯔꯁꯇꯦꯟꯗꯤꯡ ꯑꯃ ꯂꯩꯔꯒ ꯄꯥꯔꯇꯤꯅ ꯑꯣꯜꯇꯔꯅꯦꯇꯤꯚ CM ꯑꯅꯧꯕ ꯑꯃ ꯄꯤꯕ ꯂꯤꯗꯔ ꯑꯃꯒꯤ ꯉꯝꯃꯅꯤ ꯍꯥꯏꯕꯒꯤ ꯑꯗꯨꯒꯤ ꯀꯣꯟꯐꯤꯗꯦꯟꯁꯇꯨ ꯇꯧꯕꯔꯥ ꯍꯥꯏꯅ ꯈꯜꯂꯨꯕ꯫ ꯑꯗꯨꯃꯛꯇꯤ ꯍꯧꯖꯤꯛ ꯂꯩꯔꯤꯕ ꯐꯤꯕꯝꯁꯤꯗꯗꯤ ꯑꯣꯏꯈꯤꯗ꯭ꯔꯦ ꯍꯥꯏꯅ ꯑꯩꯈꯣꯏꯅ ꯂꯧꯕ ꯌꯥꯏ꯫ ꯑꯩꯍꯥꯛꯅ ꯍꯥꯏꯖꯅꯤꯡꯕꯗꯤꯅ ꯑꯩꯈꯣꯏꯒꯤ ꯑꯦꯡꯀꯔꯅ ꯍꯪꯕꯤꯔꯤꯕ ꯋꯥꯍꯪ ꯑꯍꯥꯟꯕꯒꯤ ꯁꯦꯛꯁꯟꯗꯨꯗ ꯑꯩꯅ ꯔꯤꯄ꯭ꯂꯥꯏ ꯇꯧꯖꯅꯤꯡꯕꯁꯦ, ꯑꯩꯈꯣꯏꯅ ꯍꯥꯏꯔꯤꯕ ꯂꯥꯛꯏꯕ ꯄ꯭ꯔꯦꯁꯤꯗꯦꯟꯠ ꯔꯨꯜꯁꯤꯒꯤꯗ ꯂꯩꯔꯤꯕ ꯂꯤꯒꯦꯜ ꯂꯨꯞꯍꯣꯜꯁ ꯃꯌꯥꯝꯁꯤ ꯀ꯭ꯋꯦꯁꯟ ꯇꯧꯕ ꯍꯥꯏꯕꯁꯤꯗꯤ S.R. ꯕꯣꯃꯥꯏꯒꯤ ꯖꯖꯃꯦꯟꯠꯗꯁꯨ ꯑꯩꯈꯣꯏꯒꯤ ꯄ꯭ꯔꯦꯁꯤꯗꯦꯟꯠ ꯔꯨꯜꯁꯤ ꯌꯥꯅꯤꯡꯉꯤ ꯌꯥꯅꯤꯡꯗꯦ ꯍꯥꯏꯕꯁꯤꯗꯤ ꯁꯕꯖꯦꯛ ꯇꯨ ꯖꯨꯗꯤꯁꯤꯌꯦꯜ ꯔꯤꯚ꯭ꯌꯨꯁꯤ ꯂꯩꯒꯅꯤ ꯍꯥꯏꯗꯅ ꯄꯤꯈ꯭ꯔꯦ ꯍꯥꯏꯇꯥꯔꯦ꯫ ꯃꯔꯝ ꯑꯗꯨꯅ ꯖꯨꯗꯤꯁꯤꯌꯦꯜ ꯔꯤꯚ꯭ꯌꯨ ꯍꯥꯏꯕꯁꯤꯗꯤ ꯏꯟꯗꯤꯌꯥꯒꯤ ꯀꯣꯟꯁꯇꯤꯇ꯭ꯌꯨꯁꯟꯒꯤ ꯕꯦꯁꯤꯛ ꯁ꯭ꯇ꯭ꯔꯛꯆꯔꯅꯤ ꯍꯥꯏꯗꯅꯁꯨ 1973ꯗ ꯍꯥꯏꯈꯤꯕ ꯂꯩ ꯍꯥꯏꯇꯥꯔꯦ꯫ ꯑꯗꯨꯅ ꯄꯨꯝꯅꯃꯛꯁꯤ ꯌꯦꯡꯉꯨꯔꯒꯗꯤ ꯃꯅꯤꯄꯨꯔꯗ ꯍꯟꯗꯛ ꯄ꯭ꯔꯦꯁꯤꯗꯦꯟꯠ ꯔꯨꯜ ꯂꯥꯛꯈꯤꯕ ꯑꯃꯁꯨꯡ ꯁꯁꯄꯦꯟꯗꯦꯗ ꯑꯦꯅꯤꯃꯦꯁꯟ ꯊꯝꯕ, ꯑꯁꯤꯅ ꯑꯩꯈꯣꯏꯒꯤ ꯃꯅꯤꯄꯨꯔꯒꯤ ꯂꯩꯔꯤꯕ ꯔꯨꯂꯤꯡ ꯒꯚꯔꯟꯃꯦꯟꯠꯀꯤ, ꯔꯨꯂꯤꯡ ꯄꯥꯔꯇꯤꯒꯤ ꯃꯅꯨꯡꯗ ꯑꯩꯈꯣꯏꯒꯤ ꯌꯥꯝꯅ ꯆꯔꯛ ꯆꯍꯤꯡꯅꯕ, ꯃꯈꯣꯏꯒꯤ ꯃꯔꯛꯇ ꯌꯨꯅꯤꯇꯤ ꯂꯩꯇꯕ, ꯑꯃꯁꯨꯡ ꯃꯈꯣꯏꯒꯤ ꯅꯝꯕꯔ ꯂꯩꯅ ꯂꯩꯅ ꯃꯈꯣꯏꯒꯤ ꯂꯤꯗꯔ ꯑꯃ ꯈꯟꯖꯕ ꯉꯝꯗꯕꯒꯤ ꯑꯗꯨꯒꯤ ꯂꯤꯃꯤꯇꯦꯁꯟꯁ ꯃꯌꯥꯝꯗꯣ ꯌꯥꯝ ꯐꯖꯅ ꯑꯦꯛꯁꯄꯣꯖ ꯇꯧꯏ ꯍꯥꯏꯇꯥꯔꯦ꯫ ꯑꯗꯨꯅ ꯑꯩꯈꯣꯏꯅ ꯑꯔꯣꯏꯕ ꯑꯣꯏꯅ ꯑꯩꯅ ꯁꯤꯒꯤ ꯔꯥꯎꯟꯁꯤꯗ ꯍꯥꯏꯅꯤꯡꯕꯁꯤ, ꯑꯩꯈꯣꯏꯒꯤ ꯁꯁꯄꯦꯟꯗꯦꯗ ꯑꯦꯅꯤꯃꯦꯁꯟ ꯍꯥꯏꯕꯁꯤꯗꯤ ꯑꯦꯁꯦꯝꯕ꯭ꯂꯤꯁꯤ ꯃꯇꯝ ꯈꯔ ꯇꯨꯝꯍꯟꯕꯒꯨꯝꯕꯅꯤ꯫ ꯑꯦꯅꯤ ꯇꯥꯏꯝ ꯍꯧꯒꯠꯂꯛꯄ ꯌꯥꯏ, ꯅꯨꯃꯤꯠ ꯅꯤꯅꯤ ꯍꯨꯝꯕ ꯌꯥꯏ, ꯆꯪꯕ ꯌꯥꯏ, ꯍꯨꯝꯅꯤ ꯆꯪꯕ ꯌꯥꯏ, ꯊꯥ ꯑꯃꯅꯤ ꯆꯪꯕ ꯌꯥꯏ꯫ ꯑꯗꯨꯕꯨ ꯀꯣꯟꯁꯇꯤꯇ꯭ꯌꯨꯁꯟꯒꯤ, ꯉꯁꯥꯏ ꯄꯥꯕꯨꯡꯅ ꯍꯥꯏꯕꯤꯈꯤꯕꯗꯣ, ꯀꯣꯟꯁꯇꯤꯇ꯭ꯌꯨꯁꯟꯒꯤ ꯃꯦꯟꯗꯦꯠꯀꯤ ꯃꯇꯨꯡ ꯏꯟꯅꯗꯤ ꯊꯥ 2 ꯐꯥꯎꯕꯗ ꯀꯔꯤꯒꯨꯝꯕ ꯃꯁꯤ ꯂꯣꯛ ꯁꯚꯥ, ꯔꯥꯖ꯭ꯌ ꯁꯚꯥꯅ ꯔꯦꯇꯤꯐꯥꯏ ꯇꯧꯗꯕ ꯇꯥꯔꯒꯗꯤ ꯑꯣꯇꯣꯃꯦꯇꯤꯀꯦꯂꯤ ꯂꯦꯞꯁ ꯇꯧꯅꯤ ꯍꯥꯏꯕꯅꯤ꯫ ꯑꯗꯨꯅ ꯄꯨꯝꯅꯃꯛꯁꯤ ꯌꯦꯡꯂꯨꯔꯒꯗꯤ, ꯑꯩꯈꯣꯏꯒꯤ ꯄ꯭ꯔꯦꯁꯤꯗꯦꯟꯠ ꯔꯨꯜꯕꯨ ꯑꯣꯏꯔꯁꯨ, ꯄꯣꯂꯤꯇꯤꯛꯁ ꯍꯥꯏꯕꯁꯤꯗꯤ ꯑꯥꯔꯠ ꯑꯣꯐ ꯄꯣꯁꯤꯕꯤꯂꯤꯇꯤꯁꯅꯦꯅ ꯍꯥꯏꯅꯩꯀꯣ꯫ ꯑꯗꯨꯒ ꯃꯁꯤꯒꯤꯗꯒꯤꯁꯨ ꯍꯦꯟꯗꯣꯛꯅ ꯑꯩꯈꯣꯏꯅ ꯌꯦꯡꯖꯕ ꯌꯥꯕꯁꯤ, ꯃꯁꯤ ꯑꯦꯛꯁꯤꯗꯦꯟꯠ ꯑꯣꯏꯕꯁꯨ ꯌꯥꯏ, ꯗꯤꯖꯥꯏꯟ ꯑꯣꯏꯕꯁꯨ ꯌꯥꯏ꯫ ꯑꯗꯨꯃꯥꯏꯅ ꯊꯝꯖꯒꯦ꯫ ꯗꯤꯖꯥꯏꯟ ꯑꯣꯏꯕꯁꯨ ꯌꯥꯏ, ꯑꯦꯛꯁꯤꯗꯦꯟꯠ ꯑꯣꯏꯕꯁꯨ ꯌꯥꯏ꯫ ꯑꯗꯨ ꯃꯌꯥꯝꯅ ꯀꯟꯅ ꯄꯥꯅꯔꯤ, ꯗꯤꯖꯥꯏꯟ ꯇꯧꯕ ꯃꯑꯣꯡ ꯑꯃꯗ, ꯊꯑꯣꯏꯅ ꯁꯤꯟꯕ ꯃꯥꯟꯕ ꯃꯑꯣꯡ ꯑꯃꯗ ꯂꯥꯛꯄꯅꯤ ꯍꯥꯏꯕꯅꯤ꯫ ꯍꯧꯖꯤꯛ ꯂꯩꯔꯤꯕ ꯃꯦ 3ꯗꯒꯤ ꯆꯠꯊꯔꯛꯄ ꯑꯁꯤꯒꯨꯝꯕ ꯀ꯭ꯔꯥꯏꯁꯤꯁꯁꯤꯗ ꯌꯥꯝ ꯉꯟꯅ ꯊꯦꯡꯅꯒꯗꯧꯗꯨ ꯊꯦꯡꯅ ꯊꯦꯡꯅ ꯁꯨꯝ ꯊꯦꯡꯅꯔꯛꯄ, ꯊꯦꯡꯅꯕ ꯉꯝꯃꯛꯇꯕ, ꯑꯗꯨꯒ ꯏꯚꯟ ꯃꯌꯥꯝꯒꯤ ꯑꯦꯇꯦꯟꯁꯟꯗꯨ ꯗ꯭ꯔꯣ ꯇꯧꯕ ꯉꯝꯃꯛꯇꯕ, ꯑꯗꯨꯗ ꯁꯥꯡꯅ ꯂꯥꯛꯄꯅꯤꯅ ꯋꯥꯕ ꯃꯌꯥꯝꯗꯨ ꯈꯥꯡꯉꯛꯄꯅꯤꯅ, ꯂꯩꯃꯤꯟꯅꯔꯤꯕ ꯏꯃꯨꯡ ꯃꯅꯨꯡꯒꯤ ꯃꯔꯤꯗꯁꯨ ꯈꯔ ꯀꯥꯏꯊꯕ ꯂꯥꯛꯄ, ꯑꯗꯨꯒꯤ ꯃꯌꯥꯝꯗꯨ ꯎꯔꯛꯄꯗꯒꯤ ꯇꯧꯕ ꯑꯣꯏꯔꯝꯕꯁꯨ ꯌꯥꯏ꯫ ꯑꯗꯨꯕꯨ ꯏꯚꯟ ꯃꯌꯥꯝꯅꯗꯤ ꯑꯗꯨꯝ ꯗꯤꯖꯥꯏꯟ ꯇꯧꯕꯒꯤ ꯋꯥꯈꯜꯂꯣꯟꯗ ꯑꯗꯨꯝ ꯄꯨꯏ꯫ ꯍꯣꯏ, ꯑꯣꯖꯥ ꯆꯤꯡꯂꯦꯟ, ꯁꯤꯗ ꯊꯝꯖꯅꯤꯡꯉꯤꯁꯤ ꯃꯁꯤꯒꯤ ꯃꯔꯝꯁꯤꯅꯤ꯫ ꯀ꯭ꯔꯥꯏꯁꯤꯁꯁꯤ 3 ꯃꯦꯗꯒꯤ ꯍꯧꯔꯛꯈꯤꯕ ꯀ꯭ꯔꯥꯏꯁꯤꯁꯁꯦ ꯃꯃꯥꯡꯗ ꯔꯤꯖꯥꯏꯟ ꯇꯧꯕꯒꯤ, ꯆꯤꯐ ꯃꯤꯅꯤꯁꯇꯔ ꯃꯁꯥꯃꯛ ꯔꯤꯖꯥꯏꯟ ꯇꯧꯕꯒꯤ ꯋꯥꯐꯝ ꯂꯩꯔꯝꯃꯦ, ꯑꯗꯨꯕꯨ ꯇꯧꯈꯤꯗ꯭ꯔꯦ꯫ ꯃꯤꯌꯥꯝꯅ ꯌꯥꯗꯕꯗꯒꯤ ꯍꯥꯏꯇꯥꯔꯦ꯫ ꯃꯤꯌꯥꯝꯅ ꯄꯥꯝꯕꯁꯤ ꯃꯍꯥꯛꯅꯤ, ꯑꯗꯨꯕꯨ ꯍꯧꯖꯤꯛꯁꯤ ꯃꯤꯌꯥꯝꯅ ꯄꯥꯝꯗ꯭ꯔꯦ, ꯅꯠꯇ꯭ꯔꯒ ꯄꯥꯝꯗ꯭ꯔꯦꯃꯛꯁꯨ ꯍꯥꯏꯗ꯭ꯔꯒꯁꯨ ꯗꯦꯜꯂꯤꯗꯒꯤ ꯊꯣꯛꯂꯛꯑꯒ ꯔꯤꯖꯥꯏꯟ ꯇꯧꯕꯗ ꯃꯌꯥꯝ ꯄꯦꯟꯅꯗꯕꯁꯨ ꯑꯗꯨꯝ ꯂꯩ ꯍꯥꯏꯇꯥꯔꯦ꯫ ꯑꯗꯨꯅ ꯃꯁꯤꯗ ꯊꯑꯣꯏꯅ ꯗꯤꯖꯥꯏꯟ ꯇꯧꯕ ꯃꯑꯣꯡꯅꯤ ꯍꯥꯏꯗꯅ ꯃꯤꯅ ꯑꯗꯨꯝ ꯍꯥꯏꯅꯕꯅꯤ꯫ ꯑꯗꯨꯅ ꯑꯩꯈꯣꯏꯒꯤ ꯂꯥꯜ ꯍꯧꯔꯤꯕ, ꯏꯔꯥꯡ ꯇꯧꯔꯤꯕ ꯒ꯭ꯔꯨꯞ ꯈꯔꯅ ꯍꯥꯏꯇꯥꯔꯦ, MLA 10ꯒꯤ ꯒ꯭ꯔꯨꯞ ꯍꯥꯏꯇꯥꯔꯦ, ꯃꯁꯤꯃꯛꯅ ꯄꯥꯝꯃꯤꯕ ꯗꯤꯖꯥꯏꯟꯁꯤ ꯂꯥꯛꯑꯀꯥꯟꯗ, ꯄ꯭ꯔꯁꯤꯗꯦꯟꯠ ꯔꯨꯜꯒꯨꯝꯕ ꯊꯝꯃꯀꯥꯟꯗ ꯃꯤꯂꯤꯇꯔꯤꯒꯤ ꯑꯣꯏꯕ ꯊꯧꯑꯣꯡ ꯈꯔ, ꯑꯦꯛꯁꯟ ꯈꯔ ꯂꯧꯈꯠꯂꯛꯀꯗ꯭ꯔꯥ, ꯃꯗꯨ ꯇꯧꯕ ꯌꯥꯅꯕ ꯁꯤꯁꯇꯦꯝ ꯁꯦꯝꯕꯅꯤ꯫ ꯑꯗꯨ ꯇꯁꯦꯡꯅ ꯃꯁꯤꯡ ꯂꯩꯅ ꯃꯦꯖꯣꯔꯤꯇꯤ ꯂꯩꯔꯤ ꯒꯚꯔꯟꯃꯦꯟꯠꯁꯤ ꯅꯣ ꯀꯣꯟꯐꯤꯗꯦꯟꯁ ꯃꯣꯁꯟꯗꯨ ꯂꯥꯛꯈ꯭ꯔ ꯃꯇꯨꯡꯗ ꯊꯑꯣꯏꯅ ꯇꯨꯈꯤꯕ ꯅꯠꯇꯦ, ꯁꯦꯝ ꯁꯥꯔꯒ ꯇꯧꯕ ꯃꯥꯟꯕ ꯃꯑꯣꯡ ꯑꯃꯗ ꯂꯥꯛꯈꯤꯕꯅꯤꯅ ꯑꯗꯨꯋꯥꯏꯗ ꯄꯦꯟꯅꯗꯕꯗꯤ ꯈꯔ ꯂꯩ꯫ ꯑꯗꯨꯅ ꯑꯃꯔꯣꯝꯗ ꯍꯥꯏꯔꯤꯁꯤ ꯀꯣꯡꯒ꯭ꯔꯦꯁꯀꯤ ꯁꯥꯏꯠꯇꯒꯤ ꯔꯥꯍꯨꯜ ꯒꯥꯟꯙꯤ ꯃꯁꯥꯃꯛꯅ ꯑꯗꯨꯝ ꯍꯥꯏꯕ, ꯃꯥꯏ ꯇ꯭ꯋꯤꯇꯔꯗ ꯊꯝꯃꯛꯄꯗ, ꯑꯩꯈꯣꯏꯒꯤ ꯁꯤꯒꯤ ꯀ꯭ꯔꯥꯏꯁꯤꯁꯁꯤ ꯁꯥꯡꯅ ꯂꯣꯏꯁꯤꯟꯗꯕꯁꯦ ꯍꯟꯗꯛꯇꯤ ꯂꯣꯏꯁꯤꯜꯂꯒꯅꯤ, ꯄ꯭ꯔꯥꯏꯝ ꯃꯤꯅꯤꯁꯇꯔ ꯑꯦꯇꯦꯟꯁꯟ ꯗ꯭ꯔꯣ ꯇꯧꯈ꯭ꯔꯦ, ꯄ꯭ꯔꯥꯏꯝ ꯃꯤꯅꯤꯁꯇꯔꯅ ꯑꯗꯣ ꯁꯦꯟꯇꯔꯅ ꯂꯩꯉꯥꯛꯑꯕꯅꯤꯅ ꯀꯥꯏꯅ ꯍꯥꯏꯕ ꯋꯥꯐꯝꯁꯨ ꯊꯣꯛꯂꯛꯑꯦ ꯍꯥꯏꯇꯥꯔꯦ꯫ ꯑꯗꯨꯅ ꯀ꯭ꯔꯥꯏꯁꯤꯁꯁꯤ ꯂꯣꯏꯁꯤꯟꯅꯕꯒꯤ ꯃꯑꯣꯡ ꯑꯃꯗ ꯁ꯭ꯇꯦꯞ ꯑꯃ ꯊꯥꯡꯖꯤꯜꯂꯛꯄ꯭ꯔꯥ ꯍꯥꯏꯅ ꯂꯧꯋꯦ꯫ ꯑꯗꯣ ꯀꯃꯥꯏꯅ ꯊꯝꯕꯤꯅꯤ ꯁ꯭ꯋꯥꯏꯗ, ꯑꯣꯖꯥ? ꯄ꯭ꯔꯁꯤꯗꯦꯟ ꯔꯨꯜꯁꯤ, ꯁꯤꯅ ꯍꯧꯖꯤꯛꯀꯤ ꯁꯃꯁ꯭ꯌꯥꯁꯤ ꯁꯣꯂꯨꯁꯟ ꯑꯃ ꯑꯣꯏꯒꯅꯤ ꯍꯥꯏꯕꯁꯦ, ꯑꯁꯤꯃꯗꯤ 100% ꯂꯥꯜꯂꯦꯕ꯫ ꯔꯥꯏꯠ꯫ ꯍꯥꯏꯗꯤ ꯄ꯭ꯔꯁꯤꯗꯦꯟ ꯔꯨꯜꯅ ꯑꯩꯈꯣꯏ ꯃꯅꯤꯄꯨꯔꯒꯤ ꯊꯣꯛꯏꯕ ꯀ꯭ꯔꯥꯏꯁꯤꯁꯁꯤ ꯃꯁꯤ ꯁꯣꯏꯗꯅꯃꯛꯀꯤ ꯁꯣꯂꯨꯁꯟ ꯄꯤꯔꯅꯤ ꯍꯥꯏꯕꯁꯤ, ꯁꯤꯗꯤ ꯑꯩꯈꯣꯏꯒꯤ ꯃꯥꯒꯤ ꯄꯣꯂꯤꯇꯤꯀꯦꯜꯒꯤ ꯑꯣꯏꯕꯗ ꯌꯥꯝꯅ ꯑꯋꯥꯡꯕꯗꯤ ꯑꯣꯏꯗ꯭ꯔꯦ꯫ ꯁꯤꯃ ꯁꯣꯝꯗ ꯋꯥꯈꯜꯂꯣꯟꯗꯗꯤ ꯑꯋꯥꯡꯕ ꯑꯣꯏꯗ꯭ꯔꯦꯕ꯫ ꯑꯗꯨꯒ ꯑꯩꯅ ꯎꯖꯕꯁꯤ ꯀꯔꯝꯍꯥꯏꯅ ꯇꯧꯒꯦꯗ, ꯉꯁꯥꯏꯒꯤ ꯇꯁꯦꯡꯅ ꯄ꯭ꯔꯁꯤꯗꯦꯟ ꯔꯨꯜ ꯊꯝꯃꯤꯁꯤ ꯍꯥꯟꯅ ꯆꯤꯐ ꯃꯤꯅꯤꯁꯇꯔꯁꯤ ꯃꯥꯁꯤ ꯐꯣꯔꯁ ꯇꯧꯔꯒ ꯔꯤꯖꯥꯏꯟ ꯇꯧꯍꯜꯂꯦꯀꯣ꯫ ꯍꯥꯏꯗꯤ ꯃꯥ ꯄꯥꯝꯅ ꯇꯧꯕꯗꯤ ꯑꯣꯏꯗ꯭ꯔꯦ, ꯈꯪꯉꯦꯗꯅꯀꯣ꯫ ꯃꯥꯒꯤ ꯄꯥꯔꯇꯤꯒꯤ ꯃꯥꯒꯤ ꯏꯟꯁꯇ꯭ꯔꯛꯁꯟ ꯑꯣꯏꯔꯝꯒꯅꯤ, ꯃꯥꯒꯤ ꯒꯣꯔꯃꯦꯟꯠꯀꯤ ꯏꯟꯁꯇ꯭ꯔꯛꯁꯟ ꯑꯣꯏꯔꯝꯒꯅꯤ, ꯁꯤꯃꯗꯤ ꯑꯩꯈꯣꯏ ꯂꯣꯏ ꯈꯪꯅꯔꯦ꯫ ꯑꯗꯨꯅ ꯃꯗꯨ ꯔꯤꯖꯥꯏꯟ ꯇꯧꯈ꯭ꯔꯕ ꯃꯇꯨꯡꯗꯨꯗ, ꯃꯁꯥꯅ ꯑꯩꯈꯣꯏꯒꯤ ꯃꯁꯥꯒꯤ ꯄꯥꯔꯇꯤ ꯅꯠꯇ꯭ꯔꯒ ꯃꯥꯒꯤ ꯀꯣꯂꯤꯁꯟ ꯃꯅꯨꯡꯁꯤꯗꯩꯗ ꯊꯣꯛꯏꯕ ꯉꯁꯥꯏꯒꯤ ꯃꯅꯨꯡꯒꯤ ꯗꯣꯃꯦꯁꯇꯤꯛ ꯚꯥꯏꯂꯦꯟꯁ ꯅꯠꯇ꯭ꯔꯒ ꯀ꯭ꯔꯥꯏꯁꯤꯁꯁꯦ, ꯏꯟꯇꯔꯅꯦꯜ ꯀꯣꯟꯐ꯭ꯂꯤꯛ, ꯁꯤ ꯁꯣꯜꯕ ꯇꯧꯕ ꯉꯝꯗꯕꯒꯤꯅꯦꯕ꯫ ꯑꯗꯨꯅ ꯑꯩꯅ ꯎꯖꯕꯗꯗꯤ ꯃꯁꯤ ꯑꯩꯈꯣꯏꯒꯤ ꯃꯇꯝꯁꯤ, ꯃꯇꯝ ꯂꯧꯕ, ꯑꯩꯈꯣꯏꯒꯤ ꯕꯥꯏ ꯇꯥꯏꯝ ꯍꯥꯏꯗꯣ, ꯇꯥꯏꯝꯁꯤ, ꯃꯁꯤ ꯃꯇꯝꯁꯤ ꯂꯧꯕ, ꯀꯩꯗꯧꯅꯕ ꯑꯩꯈꯣꯏꯒꯤ ꯃꯅꯤꯄꯨꯔꯒꯤ ꯍꯧꯖꯤꯛ ꯊꯣꯛꯏꯕ ꯑꯩꯈꯣꯏ ꯀ꯭ꯔꯥꯏꯁꯤꯁꯁꯤ ꯁꯣꯂꯨꯁꯟ ꯂꯣꯝꯗ ꯑꯩꯈꯣꯏ ꯄꯨꯔꯛꯅꯕ ꯅꯠꯇꯕ, ꯃꯅꯨꯡꯒꯤ ꯏꯟꯇꯔꯅꯦꯜ ꯀ꯭ꯔꯥꯏꯁꯤꯁꯁꯦ, ꯃꯁꯤꯒꯤꯁꯦ ꯑꯩꯈꯣꯏꯒꯤ ꯁꯣꯜꯕ ꯇꯧꯅꯕ ꯑꯣꯏꯅ ꯎꯖꯩꯌꯦꯕ꯫ ꯁꯤꯒꯤ ꯄꯣꯠꯁꯦ꯫ ꯍꯥꯏꯗꯤ ꯑꯅꯤꯅꯤꯀꯣ ꯍꯧꯖꯤꯛ ꯊꯝꯖꯔꯤꯁꯦ꯫ ꯃꯁꯤ ꯑꯩꯈꯣꯏꯒꯤ ꯃꯅꯤꯄꯨꯔꯒꯤ ꯀ꯭ꯔꯥꯏꯁꯤꯁꯁꯤ ꯃꯁꯤ ꯂꯣꯏꯁꯤꯟꯅꯕꯒꯤꯗꯃꯛꯇ ꯃꯗꯨꯒꯤ ꯁꯣꯂꯨꯁꯟ ꯑꯃ ꯑꯣꯏꯅꯅꯕ PR ꯊꯝꯕ ꯑꯃ, ꯅꯠꯇ꯭ꯔꯒꯅ ꯍꯥꯏꯔꯤꯕꯁꯤꯒꯤ PRꯁꯦ ꯃꯁꯤ ꯃꯅꯨꯡꯒꯤ ꯏꯟꯇꯔꯅꯦꯜꯒꯤ ꯑꯣꯏꯕ ꯃꯥꯒꯤ ꯔꯨꯂꯤꯡ ꯀꯣꯂꯤꯁꯟ ꯃꯅꯨꯡꯒꯤ ꯑꯣꯏꯕ ꯃꯅꯨꯡꯒꯤ ꯏꯟꯇꯔꯅꯦꯜꯒꯤ ꯀ꯭ꯔꯥꯏꯁꯤꯁꯇꯣ ꯃꯗꯨ ꯁꯣꯜꯕ ꯇꯧꯅꯕꯒꯤ ꯃꯇꯝ ꯂꯧꯕ ꯑꯃ, ꯑꯅꯤꯁꯤꯅꯦꯕ꯫ ꯑꯗꯨꯅ ꯍꯧꯖꯤꯛ ꯂꯩꯕꯥꯛ ꯄꯨꯝꯕꯗ ꯎꯔꯛꯏꯕ, ꯂꯩꯕꯥꯛ ꯄꯨꯝꯕꯗ ꯍꯥꯏꯗꯤ ꯃꯌꯥꯝ ꯍꯦꯛꯇ ꯎꯔꯛꯏꯁꯤ, ꯃꯅꯨꯡ ꯃꯄꯥꯟꯗ ꯃꯅꯤꯄꯨꯔꯒꯤ ꯋꯥꯡꯃꯗ ꯎꯔꯤꯁꯤ ꯀꯩꯅꯣ ꯍꯥꯏꯗ, ꯃꯁꯤ ꯑꯩꯈꯣꯏꯒꯤ ꯃꯅꯨꯡꯒꯤ ꯀ꯭ꯔꯥꯏꯁꯤꯁ ꯃꯁꯤ ꯑꯦꯗ꯭ꯔꯦꯁ ꯇꯧꯅꯅꯕꯅꯤ꯫ ꯑꯗꯨꯒ ꯇꯁꯦꯡꯅꯃꯛꯀꯤ ꯍꯧꯖꯤꯛꯀꯤ ꯂꯩꯔꯤꯕ ꯁꯃꯁ꯭ꯌꯥꯁꯦ ꯃꯁꯤ ꯂꯣꯏꯁꯤꯟꯅꯕꯒꯤ ꯄꯣꯠ ꯑꯣꯏꯅ ꯎꯗꯕꯁꯦ, ꯃꯁꯤ ꯀꯩꯅꯣ, ꯑꯇꯔ ꯃꯥꯒꯤ ꯕꯦꯡꯀ꯭ꯔꯞꯁꯤꯁ ꯍꯥꯏꯇꯥꯔꯦ, ꯃꯁꯤꯃꯗꯤ ꯎꯏꯌꯦꯕ꯫ ꯑꯗꯨꯒ ꯄ꯭ꯔꯁꯤꯗꯦꯟ ꯔꯨꯜ ꯍꯥꯏꯕꯁꯤ ꯃꯁꯤ ꯃꯅꯤꯄꯨꯔꯒꯨꯝꯕ ꯁꯤꯒꯨꯝꯕ ꯃꯐꯝꯗꯗꯤ ꯃꯁꯤ ꯈ꯭ꯋꯥꯏꯗꯒꯤꯁꯨ ꯆꯥꯟꯅꯗꯕ, ꯌꯦꯃꯧꯅꯕ ꯑꯃꯁꯨ ꯑꯣꯏꯌꯦꯕ꯫ ꯃꯔꯝꯗꯤ ꯑꯩꯈꯣꯏ ꯍꯥꯟꯅꯗꯒꯤ ꯍꯧꯅ ꯑꯩꯈꯣꯏ ꯁꯦꯟꯇꯔꯒꯤ ꯂꯩꯉꯥꯛꯇ ꯌꯥꯅꯤꯡꯗꯕ, ꯑꯗꯨꯒ ꯄꯦꯟꯗꯕꯁꯦ ꯑꯗꯨꯝ ꯂꯤꯁꯥꯡꯁꯤꯠꯅ ꯂꯥꯛꯑꯕ ꯑꯗꯨꯒꯨꯝꯕ ꯁ꯭ꯇꯦꯠ ꯑꯃꯅꯦꯕ ꯑꯩꯈꯣꯏꯁꯦ, ꯅꯠꯇ꯭ꯔꯥꯀꯣ? ꯍꯥꯏꯗꯤ ꯂꯤꯁꯥꯡꯁꯤꯠꯅ ꯑꯩꯈꯣꯏꯒꯤ ꯗꯦꯀꯦꯠ ꯂꯣꯡ ꯅꯦꯒ꯭ꯂꯤꯖꯦꯟꯁ, ꯑꯃ ꯌꯥꯝ ꯁꯥꯡ ꯂꯩꯔꯛꯄ, ꯑꯗꯨꯒ ꯍꯧꯖꯤꯛꯅ ꯑꯃꯨꯛ ꯈ꯭ꯋꯥꯏꯗꯒꯤ ꯁꯥꯊꯤꯕ ꯃꯈꯜꯒꯤ ꯍ꯭ꯌꯨꯃꯦꯅꯤꯇꯦꯔꯤꯌꯟ ꯀ꯭ꯔꯥꯏꯁꯤꯁ ꯊꯣꯛꯄ ꯃꯇꯝꯗ ꯆꯥꯎꯈ꯭ꯔꯕ ꯏꯟꯗꯤꯌꯥꯒꯤ ꯕꯖꯦꯠꯅ ꯁꯤꯀꯤ ꯑꯃ ꯑꯩꯈꯣꯏꯒꯤ ꯃꯅꯤꯄꯨꯔꯒꯤ ꯀ꯭ꯔꯥꯏꯁꯤꯁꯀꯤꯗꯃꯛꯇ ꯁꯤꯃꯗꯤ ꯂꯩꯔꯦꯀꯣ ꯍꯥꯏꯗꯅ ꯑꯩꯈꯣꯏꯒꯤ ꯋꯥꯍꯩ ꯋꯥꯔꯗ ꯑꯃ ꯁꯤꯖꯤꯟꯅꯈꯤꯗꯕ ꯑꯃꯅꯦ ꯁꯤꯒꯤ ꯃꯐꯝꯁꯦ, ꯅꯠꯇ꯭ꯔꯥ? ꯑꯗꯣ ꯍꯧꯖꯤꯛ ꯊꯣꯛꯏꯕ ꯃꯇꯝꯁꯤꯁꯨ ꯃꯅꯤꯄꯨꯔꯒꯤ ꯌꯥꯝꯅ ꯇꯉꯥꯏ ꯐꯗꯅ ꯆꯍꯤꯒꯤ ꯕꯖꯦꯠ ꯄꯨꯊꯣꯛꯑꯝꯗꯥꯏ, ꯄꯨꯊꯣꯛꯄꯒꯤ ꯇꯉꯥꯏ ꯐꯗꯕ ꯂꯩꯕ ꯑꯗꯨꯝꯕ ꯇꯥꯟꯖꯥ ꯑꯃꯗꯁꯨ ꯑꯣꯏꯀꯣ꯫ ꯑꯗꯨꯒ ꯃꯣꯏ ꯇꯁꯦꯡꯅꯃꯛꯀꯤ ꯑꯩꯈꯣꯏ ꯄ꯭ꯔꯁꯤꯗꯦꯟ ꯔꯨꯜꯁꯦ ꯃꯣꯏꯅ ꯆꯞ ꯆꯥꯅ ꯊꯝꯃꯒꯦꯅ ꯈꯜꯂꯝꯃꯒꯗꯤ, ꯃꯤ ꯊꯣꯛꯈꯤꯕ, ꯏꯔꯥꯡ ꯊꯣꯛꯈꯤꯕ ꯃꯤꯒꯤ ꯇꯥꯡ 3ꯒꯤ ꯅꯨꯡꯗꯥꯡ ꯅꯠꯇ꯭ꯔꯒ 4ꯗ ꯑꯗꯨꯝ ꯊꯝꯕ ꯌꯥꯔꯕꯅꯦ꯫ ꯌꯥꯝ ꯅꯠꯇ꯭ꯔꯥ? ꯉꯟꯅ꯫ ꯌꯥꯝ ꯉꯟꯅ ꯅꯠꯇꯦ, ꯍꯦꯛ ꯊꯣꯛꯄꯒ ꯑꯗꯨꯝ ꯊꯝꯃꯝ, ꯍꯥꯏꯗꯤ ꯃꯗꯨꯗꯤ ꯑꯩꯈꯣꯏꯒꯤ ꯃꯗꯨꯋꯥꯏꯗ ꯊꯣꯛꯄ ꯑꯣꯏꯔꯒꯗꯤ, ꯑꯣ, ꯃꯁꯤꯅꯅꯤ ꯍꯥꯏꯅ ꯃꯌꯥꯝꯁꯦ ꯈꯟꯅꯅꯦꯕ, ꯅꯠꯇ꯭ꯔꯀꯣ? ꯑꯗꯨꯒ ꯌꯥꯝ ꯁꯥꯡꯅ ꯃꯇꯝꯁꯤ ꯂꯧꯔ ꯃꯇꯨꯡꯁꯤꯗ ꯑꯥꯔꯇꯤꯀꯜ 355 ꯂꯩꯔꯝꯃꯣ ꯍꯥꯏ, ꯑꯗꯒꯤ ꯑꯥꯔꯇꯤꯀꯜ 355ꯇꯨꯒꯤ ꯄ꯭ꯔꯃꯣꯁꯟ ꯄꯤꯔꯒ ꯍꯧꯖꯤꯛ ꯑꯥꯔꯇꯤꯀꯜ 356 ꯂꯥꯛꯄꯗꯧꯅ ꯇꯧꯔꯦꯕ꯫ ꯑꯗꯨꯒ ꯍꯤꯡꯍꯜꯂꯒꯁꯨ ꯊꯝꯕ, ꯍꯤꯡꯍꯜꯂꯒ ꯊꯝꯕꯁꯤꯒꯤ ꯄ꯭ꯔꯣꯕ꯭ꯂꯦꯝꯁꯤꯅ ꯀꯩꯅꯣꯗ, ꯃꯤꯁꯤꯡꯁꯤ ꯀꯔꯝꯍꯥꯏꯅ ꯇꯧꯒꯦꯗ, ꯑꯩꯈꯣꯏꯒꯤ MLA ꯑꯣꯏꯕ ꯀꯥꯏꯁꯤꯗꯤ ꯉꯁꯥꯏꯒꯤ ꯑꯦꯖꯨꯀꯦꯇꯦꯠ ꯑꯟꯑꯦꯝꯄ꯭ꯂꯣꯏ ꯌꯨꯠ ꯇꯧꯅ ꯈꯜꯂꯦꯕ꯫ ꯍꯥꯏꯗꯤꯀꯣ, ꯑꯦꯖꯨꯀꯦꯇꯦꯠ ꯑꯩꯈꯣꯏ ꯏꯟꯖꯤꯅꯤꯌꯥꯔꯒ ꯂꯣꯏꯔꯒ, ꯑꯩꯈꯣꯏ ꯏꯝꯄ꯭ꯂꯣꯏꯃꯦꯟ ꯑꯦꯛꯆꯦꯟꯖꯗꯒ ꯃꯤꯡ ꯆꯜꯂꯒ ꯊꯕꯛꯀ ꯊꯤꯕꯀꯣ꯫ ꯍꯥꯏꯗꯤ ꯃꯥꯏ ꯋꯥꯀꯔꯅ ꯈꯟꯖꯕꯩ ꯋꯥꯅꯤꯀꯣ, ꯏꯃꯨꯡ ꯃꯅꯨꯡ ꯈꯜꯂꯝꯒꯗ꯭ꯔꯥ, ꯃꯁꯥꯅ ꯈꯜꯂꯝꯗꯕ ꯌꯥꯏ꯫ ꯑꯗꯒꯤ ꯑꯩꯈꯣꯏꯒꯤ ꯃꯟꯇ꯭ꯔꯤꯒ ꯑꯣꯏꯔꯒ ꯆꯤꯐ ꯃꯤꯅꯤꯁꯇꯔꯒ ꯑꯣꯏꯗ꯭ꯔꯒꯗꯤ, ꯁꯤꯁꯨ ꯑꯃꯨꯛ ꯉꯁꯥꯏꯒꯤ ꯃꯁꯥꯁꯤ ꯂꯩꯗꯅ ꯌꯥꯝꯅ ꯑꯍꯤꯡ ꯇꯨꯝꯐꯝ ꯆꯥꯐꯝ ꯈꯪꯗꯕ꯫ ꯁꯤꯁꯨ ꯑꯗꯨꯝ ꯂꯩꯕ꯫ ꯑꯗꯨꯅ ꯍꯧꯖꯤꯛ ꯂꯥꯛꯀꯗꯣꯏꯁꯦ ꯐꯝꯕꯥꯜ ꯂꯥꯟꯅꯦꯕ ꯂꯥꯛꯀꯗꯣꯏꯁꯦ꯫ ꯁꯤꯒꯤ ꯃꯔꯛꯀꯤ ꯄꯦꯔꯦꯠꯁꯤꯗꯤ ꯃꯅꯤꯄꯨꯔꯒꯤꯁꯤ ꯑꯩ ꯈꯟꯅꯒꯗ꯭ꯔꯥ ꯈꯟꯅꯔꯣꯏꯗ꯭ꯔꯥ ꯈꯪꯗꯦ, ꯏꯁꯨꯁꯤ ꯐꯝꯕꯥꯜ ꯂꯥꯟ, ꯃꯅꯨꯡꯒꯤ ꯂꯥꯟ ꯑꯃꯗꯤ ꯀꯜꯂꯅꯤ꯫ ꯃꯅꯨꯡꯒꯤ ꯂꯥꯟꯗ ꯌꯥꯝ ꯀꯟꯅ ꯌꯥꯎꯔꯨꯕꯗꯒꯤ ꯑꯩꯈꯣꯏꯒꯤ ꯃꯥꯒꯤ ꯆꯤꯐ ꯃꯤꯅꯤꯁꯇꯔ ꯃꯨꯟꯅꯕ ꯅꯠꯇ꯭ꯔꯒ ꯃꯟꯇ꯭ꯔꯤ ꯃꯨꯟꯅꯕꯗ ꯌꯥꯎꯔꯨꯕꯗꯒꯤ ꯃꯤꯑꯣꯏ ꯈꯔꯗꯤ ꯃꯅꯤꯄꯨꯔꯒꯤꯗ ꯅꯠꯇꯅ ꯃꯄꯥꯟꯗꯁꯨ ꯀꯩ ꯊꯣꯛꯀꯦꯕꯨ, ꯁꯦꯟ ꯐꯖꯅ ꯄꯥꯏꯖꯔꯝꯕ, ꯃꯌꯨꯝ ꯃꯀꯩ ꯂꯩꯖꯔꯝꯕ ꯃꯌꯥꯝꯁꯤ ꯂꯧ ꯏꯪꯈꯣꯜ ꯄꯨꯡꯇꯨꯝ ꯇꯨꯝꯗꯅ ꯂꯩꯖꯕ ꯁꯪꯒ ꯅꯨꯡꯒ ꯃꯌꯥꯝꯁꯤ ꯂꯣꯏꯅꯃꯛꯁꯦ ꯈꯣꯝꯖꯤꯜꯂꯨꯔꯒ ꯄꯩꯁꯥꯁꯦ ꯄꯤꯊꯣꯛꯎꯕꯗꯒꯤ ꯏꯔꯣꯏ ꯂꯣꯏꯕꯗ ꯃꯥꯟꯗꯤ ꯃꯥꯟꯗꯕ BPL ꯑꯣꯟꯈꯤꯕ ꯃꯌꯥꯝꯁꯨ ꯂꯩꯌꯦꯕ꯫ ꯍꯥꯏꯗꯤ ꯑꯩꯗꯤ ꯃꯟꯇ꯭ꯔꯤ ꯇꯥꯟꯅꯔꯤꯉꯩꯗ ꯑꯩꯈꯣꯏꯒꯤ ꯀꯦꯟꯗ꯭ꯔꯁꯤ ꯂꯝꯕꯤ ꯊꯣꯡꯁꯦ ꯑꯃꯠꯇ ꯑꯩ ꯌꯦꯡꯕ ꯉꯝꯖꯍꯧꯗꯕꯅꯤ, ꯃꯌꯥꯝ ꯋꯥꯔꯧꯕꯤꯅꯨ, ꯑꯩ ꯃꯟꯇ꯭ꯔꯤ ꯇꯥꯟꯅꯔꯤꯉꯩꯗ ꯍꯧꯖꯤꯛꯄꯨꯗꯤ ꯐꯪꯖꯔꯦ, ꯍꯧꯖꯤꯛꯇꯤ ꯇꯧꯔꯛꯑꯅꯤ ꯍꯥꯏꯈꯤꯕ ꯑꯃ, ꯑꯩꯈꯣꯏ ꯏꯐꯣꯡ ꯐꯣꯡꯅ ꯍꯥꯏꯈꯤꯕ ꯑꯃ ꯑꯩ ꯊꯦꯡꯅꯈꯤꯑꯕ꯫ ꯍꯥꯏꯗꯤ ꯃꯦꯗꯤꯌꯥꯒꯤ ꯊ꯭ꯔꯨꯗ꯫ ꯑꯗꯨꯅ ꯃꯟꯇ꯭ꯔꯤ ꯇꯥꯟꯅꯕ, ꯑꯗꯒꯤ ꯉꯁꯥꯏ ꯄꯋꯥꯔ ꯑꯁꯤ ꯄꯥꯏꯗ꯭ꯔꯒꯗꯤ ꯌꯥꯗꯦ, ꯄꯋꯥꯔꯒꯤ ꯂꯥꯟꯁꯦ꯫ MLA ꯈꯛꯇꯅ ꯌꯥꯔꯛꯇꯕꯗꯣ꯫ ꯑꯗꯨꯅ ꯉꯁꯥꯏꯒꯤ, ꯑꯗꯨꯅ ꯍꯥꯏꯔꯤꯁꯤ ꯃꯁꯥꯒꯤ ꯄꯥꯔꯁꯣꯅꯦꯜ ꯏꯟꯇꯔꯦꯁꯁꯤꯅ ꯐꯥꯔꯁ, ꯑꯗꯨꯒ ꯂꯩꯕꯥꯛꯀꯤ ꯏꯟꯇꯔꯦꯁ, ꯑꯗꯨꯒ ꯅꯦꯁꯟꯒꯤ ꯏꯟꯇꯔꯦꯁ, ꯁ꯭ꯇꯦꯠꯀꯤ ꯏꯟꯇꯔꯦꯁ, ꯄꯤꯄꯜꯒꯤ ꯏꯟꯇꯔꯦꯁꯇꯨꯅ ꯑꯂꯣꯏꯁꯤ ꯃꯅꯤꯡꯗ ꯂꯩꯕꯁꯤꯁꯨ ꯑꯃꯅꯦ꯫ ꯉꯁꯤ ꯊꯣꯛꯏꯕ ꯊꯧꯗꯣꯛꯁꯤꯗꯩꯗ MLA 60ꯁꯤꯒꯤ ꯃꯅꯨꯡꯁꯤꯗꯩꯗ, ꯍꯣꯏ, ꯑꯩꯈꯣꯏꯒꯤ ꯑꯇꯩꯗꯨ ꯈꯥꯏꯗꯣꯛꯈ꯭ꯔꯣ꯫ ꯍꯧꯖꯤꯛ MLAꯅ ꯅꯩꯅꯐꯝꯗꯤ ꯊꯣꯛꯇꯕꯅꯤ, ꯄꯥꯔꯇꯤ ꯑꯣꯏꯅ ꯅꯩꯅꯐꯝꯗꯤ ꯊꯣꯛꯄꯅꯤꯀꯣ꯫ ꯑꯩꯈꯣꯏꯅ ꯍꯧꯖꯤꯛ MLA 10ꯅ ꯁꯨꯃꯥꯏꯅ ꯇꯧꯔꯦ ꯀꯥꯏꯁꯤ, ꯄꯥꯔꯇꯤ ꯃꯅꯨꯡꯗꯨꯒꯤ MLAꯗꯨꯅ ꯄꯥꯔꯇꯤ ꯃꯅꯨꯡꯗ ꯑꯗꯨꯝ ꯗꯤꯃꯥꯟ ꯇꯧꯕꯅꯦꯕ, ꯅꯠꯇ꯭ꯔꯥ? ꯍꯥꯏꯗꯤ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯄꯥꯔꯇꯤꯁꯤ ꯀꯔꯝꯕ ꯄꯥꯔꯇꯤꯅꯣꯅ ꯍꯪꯉꯣꯅꯦ, ꯀꯃꯥꯏꯅ ꯈꯨꯝꯅꯤ? ꯍꯥꯏꯗꯤ ꯀꯣꯡꯒ꯭ꯔꯦꯁꯔꯥ, NPPꯔꯥ, ꯀꯔꯤꯅꯣꯅ ꯍꯪꯕ ꯃꯇꯝꯗ ꯑꯗꯨ ꯂꯥꯛꯀꯅꯤꯕ ꯃꯄꯥꯟꯗꯗꯤ꯫ ꯑꯗꯨ ꯃꯗꯨ ꯂꯣꯏꯅ ꯀꯥꯏꯍꯟꯈ꯭ꯔꯦ, ꯀꯥꯏꯍꯟꯈ꯭ꯔꯦ꯫ ꯑꯗꯨ ꯀꯥꯏꯕ ꯌꯥꯔꯣꯏ, ꯁꯤꯗꯤ ꯏꯇꯤꯍꯥꯁꯇ ꯑꯗꯨꯝ ꯃꯗꯨꯒꯤ ꯀꯣꯏꯁꯟ ꯃꯌꯥꯝ ꯂꯥꯛꯈꯤꯅꯤꯕꯀꯣ꯫ ꯑꯗꯨꯅ ꯃꯅꯨꯡꯒꯤ ꯑꯣꯏꯕ ꯄ꯭ꯔꯣꯕ꯭ꯂꯦꯝꯅꯤ ꯁꯤꯗꯤ ꯑꯩꯈꯣꯏ ꯑꯗꯨꯝ ꯈꯪꯉꯤꯗꯅꯀꯣ꯫ ꯑꯗꯨꯅ ꯁꯨꯃꯥꯏꯅ ꯇꯧꯗꯅ ꯑꯩꯅ ꯍꯥꯏꯖꯅꯤꯡꯉꯤꯗꯤ, ꯁꯤꯒꯤ ꯂꯨꯔꯕ ꯑꯁꯤꯒꯤ ꯐꯤꯕꯝꯁꯤꯗꯩꯗ ꯉꯁꯥꯏꯒꯤ ꯃꯅꯤꯄꯨꯔꯒꯤ ꯏꯟꯇꯔꯦꯁꯅ ꯍꯦꯟꯅ ꯂꯨꯏ, ꯂꯩꯕꯥꯛꯀꯤ ꯏꯟꯇꯔꯦꯁꯅ ꯂꯨꯏ, ꯉꯥꯡꯕꯅ ꯌꯥꯗ꯭ꯔꯦ, ꯍꯧꯖꯤꯛꯇꯤ ꯑꯦꯛꯁꯟ ꯇꯧꯔꯅꯤ ꯍꯥꯏꯗꯅ ꯉꯁꯥꯏꯒꯤ ꯂꯩꯔꯤꯕ ꯑꯩꯈꯣꯏꯒꯤ ꯃꯤꯌꯥꯝꯒꯤ ꯃꯤꯍꯨꯠꯁꯤꯡꯁꯤꯗꯒꯤ, ꯑꯇꯩꯗꯨ ꯈꯥꯏꯗꯣꯛꯈ꯭ꯔꯒ ꯂꯦꯝꯍꯧꯔꯤꯕ ꯔꯨꯂꯤꯡ ꯑꯣꯄꯣꯖꯤꯁꯟꯁꯤꯗꯒꯤ ꯃꯅꯤꯄꯨꯔꯒꯤ ꯃꯤꯌꯥꯝꯒꯤ ꯏꯟꯇꯔꯦꯁꯇ ꯑꯩ ꯐꯝꯒꯤ ꯈꯟꯗꯦ, ꯑꯗꯨꯅ ꯑꯩ ꯔꯤꯖꯥꯏꯟ, ꯉꯁꯤꯗꯒꯤ ꯑꯩ ꯔꯤꯖꯥꯏꯟ ꯇꯧꯔꯦ, ꯑꯗꯨꯅ ꯃꯗꯨꯗꯤ ꯃꯈꯥ ꯇꯥꯕꯗꯤ ꯃꯤꯌꯥꯝꯅ ꯂꯦꯞꯄꯤꯔꯛꯑꯣ ꯍꯥꯏꯗꯅ ꯑꯃꯈꯛꯇꯪ ꯊꯣꯛꯑꯝꯃꯒꯗꯤꯀꯣ, ꯚꯣꯠ ꯅꯨꯃꯤꯠꯇ ꯑꯩꯈꯣꯏꯒꯤ ꯇꯨꯝꯗꯅ ꯂꯩꯊꯣꯛꯑꯒ ꯃꯤꯀꯞ ꯊꯣꯔꯛꯄꯗ ꯂꯩ ꯄꯔꯦꯡꯅ ꯃꯥꯁꯤ ꯂꯦꯡꯐꯝ ꯂꯩꯔꯣꯏ꯫ ꯅꯠꯇ꯭ꯔꯀꯣ? ꯑꯗꯨꯃꯛꯁꯨ ꯑꯩꯈꯣꯏ ꯊꯣꯛꯈꯤꯗꯦ꯫ ꯑꯩꯈꯣꯏ ꯁꯤꯗꯤ ꯌꯥꯝꯅ ꯆꯣꯞꯅ ꯇꯧꯕꯒꯤ ꯃꯑꯣꯡ ꯑꯃꯁꯨ ꯎꯔꯦꯗꯅꯀꯣ꯫ ꯑꯗꯨꯅ ꯃꯤꯅꯁꯨ ꯎꯁꯤꯠꯇ꯭ꯔꯦ꯫ ꯑꯗꯨꯅ ꯉꯁꯥꯏꯒꯤ ꯗꯤꯜꯂꯤꯅ ꯑꯩꯈꯣꯏꯒꯤ ꯃꯁꯤꯗ ꯆꯠꯊꯣꯛ ꯆꯠꯁꯤꯟ ꯇꯧꯔꯤꯕ ꯃꯌꯥꯝꯁꯤ ꯄꯩꯁꯥꯁꯤ ꯂꯩꯕꯥꯛꯀꯤ ꯄꯩꯁꯥꯅꯤ, ꯃꯤꯌꯥꯝꯒꯤ ꯄꯩꯁꯥꯅꯤ, ꯑꯩꯈꯣꯏꯒꯤ ꯄꯕ꯭ꯂꯤꯛꯀꯤ ꯇꯦꯛꯁ ꯄꯦꯌꯔꯁꯀꯤ ꯃꯅꯤꯅꯦꯕꯀꯣ꯫ ꯁꯤ ꯉꯥꯏꯍꯥꯛ ꯂꯩꯇꯅ ꯆꯠꯊꯣꯛ ꯆꯠꯁꯤꯟ ꯄꯥꯏꯊꯣꯛ ꯄꯥꯏꯁꯤꯟ ꯇꯧꯔꯤꯕ ꯃꯌꯥꯝꯗꯨꯁꯨ ꯌꯥꯎꯔꯤꯕꯅꯦꯕ꯫ ꯑꯗꯒꯤ ꯑꯃꯅ, ꯍꯣꯏ, ꯂꯥꯏ ꯈꯣꯏꯔꯝꯕ ꯍꯥꯏꯁꯦ ꯊꯃꯣꯏꯒꯤ ꯋꯥꯅꯤ, ꯑꯩꯒꯤ ꯏꯁꯥꯒꯤ ꯑꯣꯏꯕ ꯂꯅꯥꯏ ꯋꯥꯅꯤ꯫ ꯑꯗꯣ ꯃꯅꯤꯄꯨꯔꯗ ꯑꯩꯈꯣꯏꯒꯤ ꯁꯥꯟꯇꯤ ꯄꯥꯝꯕ, ꯑꯗꯒꯤ ꯉꯁꯥꯏꯒꯤ ꯀꯩꯅꯣ, ꯕ꯭ꯔꯤꯟꯗꯥꯕꯟꯗ ꯆꯠꯅꯤꯡꯕ, ꯑꯗꯒꯤ ꯅꯕꯗꯤꯞꯇ ꯆꯠꯅꯤꯡꯕ ꯃꯌꯥꯝ ꯑꯃꯁꯨ ꯂꯩꯌꯦꯕ꯫ ꯑꯗꯨ ꯃꯣꯏꯗꯤ ꯃꯊꯛ ꯅꯠꯇ꯭ꯔꯗꯤ ꯌꯥꯗ꯭ꯔꯦ, ꯃꯈꯥꯗꯤ ꯌꯥꯗ꯭ꯔꯦꯗꯅ꯫ ꯑꯗꯣ ꯄꯥꯏꯅꯤꯡꯉꯥꯏꯗꯨ ꯂꯩꯇꯕꯅꯤꯅ ꯃꯣꯏꯗꯤ ꯁ꯭ꯋꯥꯏꯗ ꯂꯥꯞꯅ ꯂꯥꯞꯅ ꯑꯗꯨꯝ ꯈꯣꯏꯔꯝꯃꯦꯕ꯫ ꯂꯥꯏꯁꯤꯗꯤ ꯉꯁꯥꯏꯒꯤ ꯆꯤꯡꯁꯤꯜꯂꯁꯨ ꯌꯥꯏꯗꯅꯀꯣ꯫ ꯃꯥꯁꯨ ꯍꯥꯏꯗꯤ ꯆꯠꯄ ꯉꯝꯗꯕ ꯅꯠꯇꯦꯕ꯫ ꯍꯥꯏꯗꯤ ꯆꯤꯡꯁꯤꯜꯂꯒꯗꯤ ꯌꯥꯏ꯫ ꯑꯗꯨꯅ ꯇꯤꯡꯕ ꯌꯥꯕ ꯄꯩꯁꯥ ꯃꯌꯥꯝ ꯇꯤꯡꯈꯤꯕꯁꯤꯁꯨ ꯅꯣꯡꯃꯗꯤ ꯃꯁꯤ ꯀꯣꯏꯁꯟ ꯇꯧꯔꯛꯄ ꯌꯥꯏꯑꯕ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯈꯣꯏꯒꯤ ꯃꯄꯥꯟꯗ ꯆꯠꯈꯤꯕ, ꯑꯃ ꯆꯠꯈꯤꯕ ꯃꯌꯥꯝꯁꯤ RTI ꯇꯧꯔꯛꯏ, ꯄꯥꯔꯂꯤꯌꯥꯃꯦꯟꯇ ꯄꯨꯊꯣꯔꯛꯏ, ꯂꯨꯄꯥ ꯀꯌꯥ ꯆꯠꯀꯦꯅ꯫ ꯑꯁ, ꯀꯔꯣꯔ 2000 ꯆꯠꯈ꯭ꯔꯦ, 3 ꯆꯠꯈ꯭ꯔꯦ꯫ ꯑꯣꯖꯥ, ꯑꯗꯥꯏꯗ ꯀꯣꯏꯁꯟ ꯃꯌꯥꯝꯅ ꯌꯥꯝ ꯀꯟꯅ ꯍꯪꯅꯔꯤꯕ ꯀꯣꯏꯁꯟꯁꯤ, ꯆꯍꯤ 1-2 ꯁꯨꯖꯔꯛꯀꯗꯕ ꯏꯔꯥꯡꯁꯤꯗ ꯄ꯭ꯔꯥꯏꯝ ꯃꯤꯅꯤꯁꯇꯔ ꯑꯃꯨꯛꯐꯥꯎ ꯎꯅꯕ ꯉꯝꯗꯕ ꯂꯩꯉꯥꯛꯁꯤꯗꯤ ꯂꯩꯕꯒꯤꯁꯨ ꯀꯥꯟꯅꯗ꯭ꯔꯦ ꯀꯥꯏꯅ ꯍꯥꯏꯅꯔꯛꯄ ꯄ꯭ꯔꯖꯥ ꯁꯦꯛꯁꯟ ꯈꯔꯁꯨ ꯄꯦꯟꯗꯕꯁꯤ ꯑꯗꯨꯝ ꯐꯣꯡꯗꯣꯛꯅꯔꯦ ꯍꯥꯏꯇꯥꯔꯦ꯫ ꯁ꯭ꯋꯥꯏꯗꯤ ꯀꯔꯤ ꯃꯤꯠꯌꯦꯡ ꯊꯝꯕꯤ, ꯑꯣꯖꯥ? ꯄꯦꯟꯗꯕꯅ ꯐꯨꯜꯂꯕꯅꯦ꯫ ꯄꯦꯟꯗꯕꯅ ꯐꯨꯜꯂꯕꯅꯦ꯫ ꯍꯥꯏꯗꯤ ꯁꯦꯛꯃꯥꯏ ꯆꯠꯄ ꯉꯝꯗ꯭ꯔꯦ ꯑꯃꯨꯛ ꯍꯥꯏꯖꯤꯜꯂꯛꯀꯅꯤ, ꯑꯁꯨꯝ ꯂꯥꯟꯕ ꯉꯝꯗ꯭ꯔꯦ ꯑꯃꯨꯛ ꯍꯥꯏꯔꯛꯀꯅꯤ, ꯅꯠꯇ꯭ꯔꯥ? ꯑꯗꯒꯤ ꯂꯣ ꯑꯦꯟ ꯑꯣꯔꯗꯔ ꯂꯩꯇ꯭ꯔꯦ, ꯇꯧꯅꯤꯡ ꯇꯧꯅꯤꯡꯕ ꯑꯩꯈꯣꯏꯒꯤ ꯑꯦꯅꯥꯔꯀꯤ ꯃꯌꯥꯝ ꯂꯩꯔꯦ, ꯑꯗꯒꯤ ꯃꯥ ꯃꯥ ꯊꯣꯛꯄ ꯂꯣꯏꯅꯃꯛꯁꯤ ꯑꯩꯈꯣꯏꯒꯤ, ꯀꯔꯤ ꯍꯥꯏꯅꯤ, ꯂꯣ ꯀꯥꯏꯁꯦ ꯀꯗꯥꯏꯗ ꯆꯠꯈꯤꯅꯣ ꯍꯥꯏꯅ ꯑꯩꯈꯣꯏ ꯇꯥꯟꯅꯕꯗꯀꯣ, ꯉꯁꯥꯏꯒꯤ ꯐꯪꯗꯗꯅ ꯄꯨꯡꯁꯥꯟ ꯇꯧꯔꯒ ꯂꯣ ꯀꯗꯥꯏ ꯂꯩꯒꯦꯅ ꯊꯤꯕꯒꯤ, ꯃꯣꯏꯕꯨꯡꯒ ꯈꯣꯡꯗꯅ ꯊꯤꯕꯒꯤ ꯐꯤꯕꯝꯗꯨ ꯂꯥꯛꯈ꯭ꯔꯕꯅꯦꯕ꯫ ꯑꯗꯒꯤ ꯃꯗꯨꯃꯛꯅ ꯅꯠꯇ꯭ꯔꯣ ꯑꯩꯈꯣꯏꯒꯤ ꯁꯝꯕꯤꯠ ꯄꯇ꯭ꯔꯅ ꯁꯤꯗꯩꯗ ꯑꯩꯈꯣꯏꯒꯤ ꯃꯥꯒꯤ ꯁꯦꯀ꯭ꯌꯨꯔꯤꯇꯤꯁꯤ ꯃꯥ ꯃꯁꯥꯒꯤꯗꯤ ꯐꯖꯅ ꯄꯤꯌꯨꯀ ꯍꯥꯏꯔꯤꯁꯤ, Z category ꯌꯧꯁꯜꯂꯛꯄ꯫ ꯑꯗꯨꯁꯨ ꯃꯌꯥꯏꯁꯤꯗꯩꯗ, ꯍꯥꯏꯗꯤ ꯑꯩꯈꯣꯏꯒꯤ ꯀꯩꯅꯣꯗ, ꯆꯨꯝꯅꯈꯛꯀꯤ ꯑꯩꯈꯣꯏ ꯗꯤꯁꯇ꯭ꯔꯤꯛꯀꯤ ꯃꯅꯨꯡ, ꯑꯗꯒꯤ ꯇꯝꯄꯥꯛꯀ ꯑꯁꯄꯥ ꯂꯩꯇꯕ ꯃꯐꯝꯗ꯫ ꯑꯗꯨꯐꯥꯎꯗ ꯉꯁꯥꯏꯒꯤ ꯃꯤꯌꯥꯝꯁꯤ ꯃꯌꯨꯝꯗ ꯇꯨꯝꯅ ꯇꯨꯝꯅ ꯑꯩꯈꯣꯏꯒꯤ ꯁꯦꯐ ꯑꯣꯏꯔꯛꯇ꯭ꯔꯕꯅꯦꯕ, ꯅꯠꯇ꯭ꯔꯀꯣ? ꯑꯗꯨꯒꯨꯝꯕ ꯃꯐꯝ ꯑꯃꯅꯤ꯫ ꯑꯗꯨꯅ ꯑꯩꯅ ꯑꯍꯥꯟꯕꯒꯤ ꯐꯥꯔꯁ ꯔꯥꯎꯟꯁꯤꯗ ꯑꯩꯅ ꯊꯝꯖꯅꯤꯡꯕꯁꯦ, ꯃꯅꯤꯄꯨꯔꯗ ꯄ꯭ꯔꯁꯤꯗꯦꯟ ꯇꯁꯦꯡꯅ ꯔꯨꯜꯁꯤ ꯆꯞ ꯆꯥꯅ ꯑꯩꯈꯣꯏꯒꯤ ꯃꯥꯒꯤ ꯂꯣ ꯑꯦꯟ ꯑꯣꯔꯗꯔꯁꯦ ꯕ꯭ꯔꯦꯛ ꯗꯥꯎꯟ ꯇꯧꯔꯕꯅꯤꯅ, ꯊꯝꯒꯦ ꯍꯥꯏꯔꯝꯃꯒꯗꯤ ꯍꯣꯏ, ꯃꯇꯝꯗꯨ ꯊꯝꯃꯝꯒꯗꯕꯅꯤ꯫ ꯑꯗꯨ ꯃꯇꯝꯗꯨꯗ ꯑꯩꯈꯣꯏꯒꯤ ꯍꯣꯝ ꯃꯤꯅꯤꯁꯇꯔꯅ ꯃꯅꯤꯄꯨꯔꯗ ꯂꯥꯛꯄ ꯃꯇꯝꯗ ꯑꯩꯒꯤ ꯃꯥꯏꯀꯩꯗꯒꯤꯗꯤ ꯑꯩꯅ ꯊꯝꯖꯈꯤꯕꯁꯤ, ꯄ꯭ꯔꯁꯤꯗꯦꯟ ꯔꯨꯜꯁꯦ ꯑꯣꯞꯁꯟ ꯅꯠꯇꯦ꯫ ꯑꯗꯨꯅ ꯃꯁꯤꯗꯤ ꯑꯩꯈꯣꯏ ꯃꯤꯌꯥꯝꯅ ꯍꯦꯟꯅ ꯀꯥꯎꯟꯇꯔ ꯄ꯭ꯔꯗꯛꯇꯤꯞ ꯑꯣꯏꯔꯛꯀꯅꯤ꯫ ꯑꯗꯨꯅ ꯍꯦꯟꯅ ꯑꯩꯈꯣꯏꯒꯤ ꯚꯥꯔꯠ ꯁꯔꯀꯥꯔꯅ ꯌꯥꯝꯅ ꯊꯃꯣꯏ ꯁꯦꯡꯅ, ꯌꯥꯝꯅ ꯑꯩꯈꯣꯏꯒꯤ ꯀꯔꯤ ꯍꯥꯏꯅꯤ, ꯄꯣꯂꯤꯇꯤꯀꯦꯜ will ꯑꯃꯒ ꯂꯣꯏꯅꯅ ꯃꯥꯒꯤ ꯏꯂꯦꯛꯇꯦꯠ ꯒꯚꯔꯟꯃꯦꯟꯠꯁꯤꯗꯩꯗ ꯃꯇꯦꯡ ꯄꯤꯕꯗꯨꯅ ꯃꯗꯨꯋꯥꯏꯗꯨꯗ ꯑꯩꯈꯣꯏ ꯌꯦꯡꯕꯤꯌꯨ ꯍꯥꯏꯕꯁꯤꯅ ꯑꯗꯨꯃꯥꯏꯅ ꯑꯣꯏꯖꯈꯤꯕꯀꯣ꯫ ꯑꯗꯨꯅ ꯑꯩꯅ ꯁꯤꯒꯤ ꯑꯔꯣꯏꯕ ꯋꯥꯍꯩꯗ ꯍꯥꯏꯖ ꯇꯥꯔꯦ, ꯄ꯭ꯔꯁꯤꯗꯦꯟ ꯔꯨꯜ ꯍꯥꯏꯕꯁꯦ ꯁꯤ ꯊꯝꯃꯤꯕꯁꯤ ꯌꯥꯝ ꯍꯦꯟꯅ ꯑꯩꯅ ꯊꯣꯏꯗꯣꯛꯅ ꯑꯩ ꯀꯥꯟꯅꯒꯅꯤꯅ ꯂꯧꯗꯦ꯫ ꯁꯨꯝ ꯃꯇꯝ, ꯃꯁꯤꯗꯤ ꯃꯇꯝ ꯂꯧꯕꯅꯦꯅ ꯈꯜꯂꯤ꯫ ꯑꯗꯨꯅ ꯃꯁ꯭ꯋꯥꯏꯁꯤꯗꯩꯗ ꯑꯩꯈꯣꯏꯒꯤ, ꯑꯩꯅ ꯄꯟꯖꯕꯗꯤ ꯑꯦꯅꯤꯋꯦ ꯊꯝꯈ꯭ꯔꯦꯀꯣ ꯍꯧꯖꯤꯛꯇꯤ꯫ ꯊꯝꯃꯕꯅꯤꯅ ꯁꯤꯒꯤ ꯃꯔꯛꯁꯤꯗꯩꯗ ꯀ꯭ꯔꯥꯏꯁꯤꯁꯁꯤ ꯂꯣꯏꯁꯤꯟꯅꯕ ꯑꯣꯏꯅ ꯍꯣꯠꯅꯕꯤꯌꯨ꯫ ꯑꯗꯨ ꯏꯟꯇꯔꯅꯦꯜꯒꯤ ꯀ꯭ꯔꯥꯏꯁꯤꯁ, ꯃꯅꯨꯡꯒꯤ ꯀ꯭ꯔꯥꯏꯁꯤꯁ ꯂꯣꯏꯁꯤꯟꯅꯕ ꯑꯣꯏꯅ ꯆꯠꯈ꯭ꯔꯒꯗꯤ ꯃꯗꯨꯅ ꯑꯃꯨꯛ ꯍꯦꯟꯅ ꯑꯩꯈꯣꯏꯒꯤ ꯇꯨꯡꯗ ꯍꯌꯦꯡ ꯄꯨꯋꯥꯔꯤꯗ ꯌꯥꯝ ꯅꯨꯡꯉꯥꯏꯍꯧꯗꯕ ꯃꯃꯤ ꯑꯣꯀꯦ, ꯅꯨꯡꯉꯥꯏꯇꯕ ꯖꯥꯠꯅꯤ꯫ ꯑꯣꯖꯥ ꯅꯅꯤ, ꯁ꯭ꯋꯥꯏꯗ ꯕ꯭ꯔꯦꯛ ꯃꯃꯥꯡ ꯌꯥꯝ ꯇꯦꯟꯕ ꯑꯣꯏꯕ ꯀꯣꯏꯁꯟ ꯑꯃ ꯉꯁꯥꯏ ꯑꯩꯅ ꯑꯣꯖꯥ ꯆꯤꯡꯂꯦꯟ ꯊꯝꯈꯤꯕꯗꯨꯅꯤ꯫ ꯄꯣꯖꯤꯁꯟꯁꯤꯗ ꯉꯁꯥꯏꯒꯤ ꯃꯌꯥꯝꯅ ꯑꯦꯡꯒꯜ ꯑꯅꯤ ꯊꯣꯛꯅ ꯆꯤꯐ ꯃꯤꯅꯤꯁꯇꯔ ꯅꯠꯇ꯭ꯔꯒ ꯒꯚꯔꯟꯃꯦꯟꯠꯁꯦ ꯑꯗꯨꯝ ꯌꯥꯕ, ꯃꯥꯅ ꯃꯇꯤꯛ ꯆꯥꯕꯅꯦꯅ ꯈꯟꯕ ꯁꯦꯛꯁꯟ ꯑꯃ ꯂꯩꯔꯦ꯫ ꯑꯃꯅ ꯑꯩꯈꯣꯏ ꯗꯦꯜꯂꯤꯗꯕꯨ ꯄ꯭ꯔꯥꯏꯝ ꯃꯤꯅꯤꯁꯇꯔ ꯎꯅꯕ ꯉꯝꯗꯦ, ꯑꯗꯩ ꯄ꯭ꯔꯥꯏꯝ ꯃꯤꯅꯤꯁꯇꯔ ꯀꯧꯕ ꯉꯝꯗꯦ, ꯖꯁ ꯑꯗꯨꯒ ꯇꯧꯒꯗꯕ ꯊꯕꯛ ꯃꯌꯥꯝ ꯇꯧꯗꯦ, ꯑꯩꯈꯣꯏꯒꯤ ꯃꯅꯤꯄꯨꯔꯤ ꯃꯐꯝ ꯁꯤꯟꯕ ꯊꯨꯡꯅ ꯆꯠꯄ ꯉꯝꯗꯦ ꯍꯥꯏꯅ ꯕ꯭ꯂꯦꯝ ꯇꯧꯕ ꯀꯥꯡꯕꯨ ꯑꯃꯁꯨ ꯂꯩ ꯍꯥꯏꯇꯥꯔꯦ꯫ ꯑꯗꯨꯅ ꯃꯁꯤꯒꯨꯝꯕ ꯃꯌꯥꯝꯁꯤ ꯃꯔꯛꯇ ꯆꯤꯐ ꯃꯤꯅꯤꯁꯇꯔꯅ ꯈꯜꯂꯝꯗꯕ ꯋꯥꯈꯜꯁꯤ ꯀꯔꯤꯅꯣ? ꯑꯗꯨꯅ ꯑꯩ ꯔꯤꯖꯥꯏꯟ ꯇꯧꯕꯅ ꯐꯔꯦ ꯀꯥꯏꯅ ꯃꯁꯥꯒꯤ ꯑꯣꯟ ꯗꯤꯁꯤꯖꯟ ꯑꯣꯏꯗꯣꯏꯖꯥꯠꯂꯥ, ꯅꯠꯇ꯭ꯔꯒ ꯒꯚꯔꯟꯃꯦꯟꯠꯅ ꯄꯤꯔꯛꯄ ꯏꯟꯁꯇ꯭ꯔꯛꯁꯟꯗ ꯍꯥꯏꯇꯥꯔꯦ, ꯑꯗꯨꯒꯨꯝꯕꯗ ꯑꯣꯏꯗꯣꯏꯖꯥꯠꯂꯥ ꯍꯥꯏꯕ ꯋꯥꯐꯝꯗꯨꯅ ꯌꯥꯝ ꯇꯦꯟꯅ ꯄꯣꯏꯟꯠ ꯑꯅꯤꯇꯪ ꯊꯝꯕꯤꯔꯝꯃꯨ꯫ ꯐꯣꯔꯃꯔ ꯆꯤꯐ ꯃꯤꯅꯤꯁꯇꯔ꯫ ꯃꯁꯤ ꯑꯩꯅ ꯈꯟꯕꯗ ꯃꯤꯛꯁ ꯑꯣꯏꯔꯅꯤ꯫ ꯑꯃꯈꯛꯇꯗꯤ ꯑꯣꯏꯔꯣꯏ꯫ ꯀꯔꯤꯒꯤꯅꯣ ꯍꯥꯏꯕ ꯃꯇꯝꯗ ꯌꯥꯝ ꯁꯥꯡꯕ ꯃꯇꯝꯁꯤꯗ, ꯆꯍꯤ ꯊꯥ 21 ꯆꯪꯁꯤꯜꯂꯛꯄ ꯃꯇꯝꯁꯤꯗꯩꯁꯤꯗ ꯐꯥꯎꯕꯗ ꯄ꯭ꯔꯥꯏꯝ ꯃꯤꯅꯤꯁꯇꯔꯒꯤ ꯂꯦꯚꯦꯜꯗ ꯃꯅꯤꯄꯨꯔ ꯏꯁꯨꯁꯦ ꯑꯦꯡꯒꯦꯖ ꯇꯧꯈꯤꯗ꯭ꯔꯦ ꯍꯥꯏꯇꯥꯔꯦ꯫ ꯁꯤꯃ ꯃꯔꯝ ꯑꯗꯨꯅ ꯑꯩꯈꯣꯏꯒꯤ ꯑꯗꯨꯒꯤ ꯃꯊꯛꯇ ꯑꯃꯨꯛ ꯑꯩꯈꯣꯏꯒꯤ ꯍꯟꯗꯛꯀꯤ ꯏꯔꯥꯡꯁꯤꯗ ꯑꯩꯈꯣꯏꯅ ꯎꯍꯧꯕꯁꯦ ꯁꯦꯟꯇꯔꯒ ꯁ꯭ꯇꯦꯠꯀꯒꯤ ꯃꯥꯒꯤ ꯑꯣꯇꯣꯅꯣꯃꯤ, ꯐ꯭ꯔꯤꯗꯝꯁꯦ, ꯉꯁꯥꯏ ꯄꯥꯕꯨꯡꯅ ꯁꯣꯚꯔꯦꯟꯇꯤ ꯀꯥꯏꯅ ꯁ꯭ꯇꯦꯠꯀꯤ ꯑꯩꯈꯣꯏꯒꯤ ꯃꯥꯒꯤ ꯃꯅꯤꯡ ꯇꯝꯖꯕ ꯍꯥꯏꯇꯥꯔꯦ, ꯃꯁꯤ ꯂꯣꯏꯅ ꯚꯥꯏꯑꯣꯂꯦꯠ ꯇꯧꯔꯛꯄꯒꯤ ꯃꯃꯤ ꯇꯥꯈꯤꯕ꯫ ꯑꯗꯨꯒ ꯏꯀꯣꯟ ꯀꯣꯟꯕꯗ ꯑꯩꯈꯣꯏꯅ ꯎꯕ ꯃꯇꯝꯗ ꯁꯤꯐꯥꯏꯁꯤ 60,000 ꯄ꯭ꯂꯁꯁꯦ ꯊꯥꯖꯤꯜꯂꯛꯈ꯭ꯔꯒꯁꯨ ꯃꯈꯣꯏꯅ ꯚꯥꯏꯑꯣꯂꯦꯟꯁ ꯑꯁꯤ ꯂꯦꯞꯍꯟꯅꯕꯒꯤ ꯂꯧꯔꯛꯄ ꯏꯅꯤꯁꯤꯌꯦꯇꯤꯚ ꯁꯤꯐꯥꯏꯒꯤ ꯂꯩꯀꯥꯏꯗꯒꯤ ꯀꯩꯅꯣ ꯃꯤ ꯃꯥꯡꯈꯠꯂꯛꯏꯅꯦ꯫ ꯑꯗꯨꯅ ꯁꯤꯒꯤ ꯃꯌꯥꯝꯁꯤ ꯂꯥꯛꯈꯤꯕ, ꯑꯗꯨꯅ it is almost like ꯑꯩꯈꯣꯏꯒꯤ ꯁ꯭ꯇꯦꯠꯀꯤ ꯄꯥꯋꯔꯁꯤꯡꯁꯦ ꯗꯦꯔꯣꯒꯦꯠ ꯇꯧꯈ꯭ꯔꯦ ꯍꯥꯏꯇꯥꯔꯦ ꯌꯥꯝ ꯁꯥꯡꯅ꯫ ꯁꯤꯃ, ꯁꯤ ꯗꯦꯔꯣꯒꯦꯠ ꯇꯧꯈ꯭ꯔꯦꯅ ꯈꯪꯉꯕ ꯃꯇꯝꯁꯤꯗꯗꯤ ꯉꯁꯥꯏꯒꯤ ꯏꯟꯀꯝꯕꯦꯟ ꯒꯚꯔꯟꯃꯦꯟꯠꯁꯤꯅ ꯃꯁꯤꯒꯤ ꯃꯥꯡꯍꯟꯕ ꯌꯥꯔꯣꯏ ꯍꯥꯏꯕꯁꯤꯒꯤ ꯁ꯭ꯇꯦꯠ ꯑꯃꯅ ꯂꯧꯒꯗꯕ ꯐꯤꯔꯦꯞ ꯑꯃꯗꯤ ꯏꯍꯧꯗꯨꯗꯤ ꯃꯈꯣꯏꯒꯤ ꯃꯥꯏꯀꯩꯗꯁꯨ ꯏꯂꯥꯛ ꯂꯥꯛꯈꯤꯗꯦ, ꯂꯥꯛꯈꯤꯗꯦ ꯑꯣꯜꯃꯣꯁ ꯍꯥꯏꯕ ꯇꯥꯔꯦ꯫ ꯃꯔꯝ ꯑꯗꯨꯅ ꯃꯤꯌꯥꯝꯒꯤ ꯊꯥꯖꯕ ꯑꯁꯤ ꯑꯗꯨꯃꯛ ꯌꯥꯝ ꯍꯦꯟꯅ ꯃꯥꯡꯈꯤꯕꯁꯤ ꯁꯤ ꯃꯆꯥꯛ ꯑꯃꯅꯤ꯫ ꯃꯤꯌꯥꯝꯒꯤ ꯊꯥꯖꯕꯁꯨ ꯌꯥꯝ ꯍꯦꯟꯅ ꯃꯥꯡꯈ꯭ꯔꯦ꯫ ꯊꯥꯖꯕ ꯀꯥꯡꯕꯨ ꯑꯃꯁꯨ ꯂꯩꯇꯕꯗꯤ ꯅꯠꯇꯦ, ꯑꯗꯨꯒ ꯍꯧꯖꯤꯛ ꯀ꯭ꯔꯥꯏꯁꯤꯁꯁꯤ ꯑꯅꯤꯅꯤ ꯄꯨꯊꯣꯛꯏꯁꯦ꯫ ꯀꯔꯝꯕ ꯀ꯭ꯔꯥꯏꯁꯤꯁ? ꯏꯟꯇꯔꯅꯦꯜ ꯀ꯭ꯔꯥꯏꯁꯤꯁ, ꯂꯩꯉꯥꯛ ꯃꯅꯨꯡꯗ ꯂꯩꯉꯥꯛ ꯄꯥꯏꯔꯤꯕꯁꯤꯡ ꯃꯔꯛꯇ ꯂꯩꯕ ꯀ꯭ꯔꯥꯏꯁꯤꯁ, ꯐꯣꯡꯗꯣꯛꯇꯕ ꯀ꯭ꯔꯥꯏꯁꯤꯁ ꯑꯃ, ꯑꯗꯨꯒ ꯁꯥꯡꯉꯕ ꯆꯍꯤ 2 ꯁꯨꯖꯔꯛꯀꯗꯕ ꯀ꯭ꯔꯥꯏꯁꯤꯁꯁꯤ ꯂꯣꯏꯁꯤꯟꯅꯕꯒꯤ ꯀꯟꯗꯤꯁꯟꯃꯛ ꯅꯠꯇ꯭ꯔꯒꯁꯨ ꯑꯗꯨꯋꯥꯏꯗ ꯀꯥꯜꯀꯨꯂꯦꯁꯟ ꯑꯃ ꯂꯩꯔꯝꯕ ꯌꯥꯏ ꯍꯥꯏꯕ ꯋꯥꯐꯝꯁꯨ ꯑꯗꯨꯝ ꯄꯨꯊꯣꯛꯇꯕꯗꯤ ꯅꯠꯇꯦ꯫